ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯆꯤꯐ ꯃꯤꯅꯤꯁꯇꯔ ꯑꯦꯟ ꯕꯤꯔꯦꯟꯅ ꯗꯥꯏꯔꯦꯛ ꯕꯦꯅꯤꯐꯤꯠ ꯇ꯭ꯔꯥꯟꯁꯐꯔꯒꯤ ꯁꯦꯟꯐꯝꯁꯤꯡ ꯌꯦꯟꯊꯣꯛꯈ꯭ꯔꯦ꯫ LPG gas ꯃꯃꯜ ꯍꯦꯟꯒꯠꯄꯒꯤ ꯃꯥꯌꯣꯛꯇ ꯋꯥꯀꯠ ꯃꯤꯐꯝ ꯐꯝꯈ꯭ꯔꯦ꯫ ꯂꯣꯏꯅꯅ ꯅꯨꯄꯤ ꯃꯆꯥ ꯑꯃꯕꯨ ꯅꯝꯊꯥꯛ ꯇꯧꯕꯤꯔꯒ ꯁꯦꯜ ꯂꯧꯊꯣꯛꯄꯤꯈꯤꯕ ꯅꯨꯄꯥ ꯑꯃ ꯐꯥꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ, ꯃꯅꯤꯄꯨꯔ ꯑꯁꯤ ꯍꯥꯟꯅꯗꯒꯤ ꯍꯧꯅ ꯁꯦꯔꯤꯀꯜꯆꯔꯒꯤ ꯄꯣꯠꯊꯣꯛ ꯄꯨꯊꯣꯛꯄꯗ ꯃꯃꯤꯡ ꯂꯩꯔꯤ꯫ ꯃꯁꯤꯗ ꯃꯨꯒꯥ ꯇꯤꯟ ꯂꯣꯛꯅꯕ ꯑꯃ ꯆꯪꯏ꯫ ꯁꯦꯔꯤꯀꯜꯆꯔꯒꯤ ꯄꯣꯠꯊꯣꯛ ꯍꯦꯟꯅ ꯄꯨꯊꯣꯛꯁꯤ, ꯃꯁꯤꯅ ꯂꯝꯗꯝ ꯑꯁꯤꯒꯤ ꯁꯦꯟꯗꯥꯟ ꯂꯝꯕꯤꯗ ꯌꯥꯡꯂꯦꯟ ꯁꯔꯨ ꯑꯣꯏꯔꯤꯕꯅꯤ꯫ ꯋꯥꯐꯝ ꯑꯁꯤ ꯉꯁꯤ ꯏꯝꯐꯥꯜ ꯏꯁꯀꯤ ꯁꯉꯥꯏꯄꯥꯠꯇ ꯁꯦꯔꯤꯀꯜꯆꯔ ꯗꯤꯄꯥꯔꯠꯃꯦꯟꯠꯅ ꯁꯤꯟꯗꯨꯅ ꯁꯦꯔꯤꯀꯜꯆꯔ ꯐꯥꯔꯃꯔ 1300ꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯂꯨꯄꯥ ꯀꯣꯇꯤ 11 ꯍꯦꯟꯕꯒꯤ ꯁꯦꯟꯐꯝ ꯌꯦꯟꯊꯣꯛꯄꯒꯤ ꯊꯧꯔꯝꯗ ꯑꯊꯣꯏꯕ ꯃꯤꯊꯨꯡꯒꯤ ꯋꯥꯔꯣꯜ ꯄꯤꯔꯗꯨꯅ ꯕꯤꯔꯦꯟꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯔꯗꯨꯅ ꯁꯦꯔꯤꯀꯜꯆꯔ ꯄꯨꯊꯣꯛꯅꯕ ꯂꯝꯁꯨ ꯄꯥꯛꯊꯣꯛ ꯆꯥꯎꯊꯣꯛꯇꯨꯅ ꯃꯨꯒꯥ ꯇꯤꯟꯒꯤ ꯃꯆꯤꯟꯖꯥꯛ ꯑꯣꯏꯔꯤꯕ ꯄꯥꯝꯕꯤ ꯊꯥꯕꯗ ꯆꯍꯤ 3 ꯆꯪꯏ꯫ ꯆꯍꯤ 3 ꯑꯁꯤ ꯃꯇꯝ ꯃꯥꯡꯏ ꯍꯥꯏꯗꯨꯅ ꯑꯇꯣꯞꯄ ꯁꯤꯟꯐꯝ ꯑꯣꯟꯗꯅꯕ ꯑꯦꯋꯥꯔꯅꯦꯁ ꯄꯤꯕꯒꯤ ꯃꯊꯧ ꯇꯥꯔꯤ꯫ ꯃꯁꯤꯒꯤꯗꯃꯛ ꯀꯃꯤꯇꯤ ꯑꯃ ꯁꯦꯝꯗꯨꯅ ꯁꯦꯔꯤꯒꯤ ꯄꯣꯠꯊꯣꯛ ꯍꯦꯟꯅ ꯄꯨꯊꯣꯛꯅꯕ ꯍꯣꯠꯅꯁꯤ ꯍꯥꯏꯈꯤ꯫ ꯗꯥꯏꯔꯦꯛ ꯕꯦꯅꯤꯐꯤꯠ ꯇ꯭ꯔꯥꯟꯁꯐꯔꯒꯤ ꯁꯦꯟꯐꯝ ꯌꯦꯟꯊꯣꯛꯄ ꯑꯗꯨꯗ ꯇꯥꯃꯩ ꯀꯦꯟꯗ꯭ꯔꯒꯤ MLA ꯑꯋꯥꯡꯕꯧ ꯅ꯭ꯌꯨꯃꯥꯏꯁꯨ ꯁꯔꯨꯛ ꯌꯥꯈꯤ꯫ ꯃꯉꯣꯟꯗ ꯆꯤꯡꯒꯤ ꯗꯤꯁꯇ꯭ꯔꯤꯛꯁꯤꯡꯗ ꯂꯩꯔꯤꯕ ꯁꯦꯔꯤꯒꯤ ꯐꯥꯔꯃꯔ 300ꯗ ꯌꯦꯟꯊꯣꯛꯅꯕ ꯂꯨꯄꯥ ꯀꯣꯇꯤ 3 ꯂꯥꯈ 77 ꯂꯤꯁꯤꯡ 42ꯁꯨ ꯆꯤꯐ ꯃꯤꯅꯤꯁꯇꯔꯅ ꯈꯨꯠꯁꯤꯟꯅꯈꯤ꯫ ꯆꯤꯐ ꯃꯤꯅꯤꯁꯇꯔꯅ ꯃꯅꯤꯄꯨꯔꯒꯤ ꯇꯣꯉꯥꯟ ꯇꯣꯉꯥꯟꯕ ꯁꯦꯔꯤꯀꯜꯆꯔ ꯗꯤꯄꯥꯔꯠꯃꯦꯟꯠꯀꯤ ꯃꯈꯥꯗ ꯆꯂꯥꯏꯔꯤꯕ ꯐꯥꯔꯝ ꯌꯨꯅꯤꯠꯁꯤꯡꯗ ꯃꯨꯒꯥ ꯂꯪ ꯅꯥꯏꯕꯒꯤ ꯃꯦꯁꯤꯅꯔꯤ ꯑꯃꯗꯤ ꯑꯇꯩ ꯄꯣꯠꯂꯝ ꯀꯌꯥꯁꯨ ꯐꯥꯔꯃꯔꯁꯤꯡꯗ ꯈꯨꯠꯁꯤꯟꯅꯈꯤ꯫ ꯊꯧꯔꯝ ꯑꯗꯨꯗ ꯌꯥꯏꯁ꯭ꯀꯨꯜ ꯀꯦꯟꯗ꯭ꯔꯒꯤ MLA ꯑꯦ ꯁꯇ꯭ꯌꯕ꯭ꯔꯇ, ꯏꯝꯐꯥꯜ ꯏꯁꯀꯤ DC doctor ꯔꯪꯒꯤꯇꯥꯕꯂꯤ, ꯁꯦꯔꯤꯀꯜꯆꯔ ꯗꯤꯄꯥꯔꯠꯃꯦꯟꯠꯀꯤ ꯑꯣꯐꯤꯁꯤꯌꯦꯜ ꯑꯃꯁꯨꯡ ꯁꯦꯔꯤꯒꯤ ꯐꯥꯔꯃꯔꯁꯤꯡꯁꯨ ꯁꯔꯨꯛ ꯌꯥꯈꯤ꯫ ꯂꯝ ꯍꯦꯛꯇꯔ 20ꯗ ꯄꯥꯏꯈꯠꯀꯗꯕ ꯑꯉꯟ ꯐꯧ ꯊꯥꯅꯕ ꯀꯩꯔꯥꯎ ꯀꯦꯟꯗ꯭ꯔꯒꯤ ꯃꯅꯨꯡ ꯆꯟꯕ ꯂꯤꯂꯣꯡ ꯑꯔꯥꯞꯇꯤ ꯎꯔꯨꯞꯇ ꯆꯤꯐ ꯃꯤꯅꯤꯁꯇꯔ ꯑꯦꯟ ꯕꯤꯔꯦꯟꯅ ꯐꯧꯗꯤ ꯍꯨꯟꯗꯨꯅ ꯍꯧꯗꯣꯛꯈ꯭ꯔꯦ꯫ ꯆꯤꯐ ꯃꯤꯅꯤꯁꯇꯔꯅ ꯐꯧꯗꯤ ꯍꯨꯜꯂꯕ ꯃꯇꯨꯡꯗ ꯑꯔꯥꯞꯇꯤ ꯎꯔꯨꯞ ꯐꯥꯔꯃꯔ ꯑꯦꯁꯣꯁꯤꯌꯦꯁꯟꯅ ꯁꯤꯟꯗꯨꯅ ꯑꯔꯥꯄꯇꯤ ꯃꯌꯥꯏ ꯂꯩꯀꯥꯏ ꯀꯥꯡꯖꯩꯕꯨꯡꯗ ꯄꯥꯡꯊꯣꯛꯄ ꯊꯧꯔꯝ ꯑꯃꯗ ꯆꯤꯐ ꯃꯤꯅꯤꯁꯇꯔꯅ ꯍꯥꯏꯈꯤ, ꯂꯝꯗꯝ ꯑꯁꯤꯒꯤ ꯊꯕꯛ ꯇꯧꯅꯤꯡꯕ ꯃꯤꯌꯥꯝꯅ ꯊꯕꯛꯇ ꯑꯃ ꯇꯧꯒꯦ, ꯂꯣꯟ ꯄꯤꯌꯨ ꯍꯥꯏꯕꯗ ꯄꯤꯒꯗꯕꯒꯤ ꯉꯥꯏꯗꯨꯅ ꯂꯩꯔꯕ ꯂꯩꯉꯥꯛꯅꯤ꯫ ꯂꯩꯉꯥꯛ ꯑꯁꯤꯅ ꯊꯕꯛ ꯁꯨꯕꯤꯅꯕ ꯃꯤ ꯂꯩꯕ, ꯂꯧ ꯎꯐꯝ ꯂꯩꯕ ꯃꯐꯝꯗ ꯁꯦꯜ ꯊꯥꯗꯒꯅꯤ꯫ ꯊꯕꯛ ꯁꯨꯐꯝ ꯂꯩꯇꯕ, ꯂꯧ ꯎꯐꯝ ꯂꯩꯇꯕ ꯃꯇꯝꯗ ꯊꯕꯛ ꯁꯨꯅꯕ, ꯂꯧ ꯎꯅꯕ ꯁꯦꯜ ꯊꯥꯗꯔꯒ ꯀꯔꯤ ꯀꯥꯟꯅꯗꯣꯏꯅꯣ ꯍꯥꯏꯅ ꯍꯪꯂꯗꯨꯅ ꯍꯧꯖꯤꯛꯁꯨ ꯆꯤꯡ ꯑꯃꯁꯨꯡ ꯇꯝ ꯈꯥꯏꯗꯅ ꯃꯐꯝ ꯈꯨꯗꯤꯡꯃꯛ ꯏꯁꯤꯡ ꯐꯪꯍꯟꯅꯕ ꯍꯣꯠꯅꯔꯤ꯫ ꯃꯁꯤꯒꯤꯗꯃꯛ ꯂꯨꯄꯥ ꯀꯣꯇꯤ 60ꯔꯣꯝ ꯊꯥꯔꯒ ꯂꯩꯔꯦ꯫ ꯑꯊꯨꯕ ꯃꯇꯝꯗ ꯁꯦꯡꯁꯟ ꯇꯧꯔꯛꯂꯒꯅꯤ꯫ ꯁꯦꯟꯐꯝ ꯑꯁꯤ ꯁꯦꯡꯁꯟ ꯇꯧꯔꯛꯂꯕꯗꯤ ꯒ꯭ꯔꯥꯎꯟ ꯋꯥꯇꯔ ꯁꯦꯝꯒꯠꯇꯨꯅ ꯃꯐꯝ ꯈꯨꯗꯤꯡꯃꯛ ꯄꯣꯠꯊꯣꯛ ꯂꯩꯍꯜꯂꯒꯅꯤ꯫ ꯂꯝꯗꯝ ꯑꯁꯤꯗ ꯄꯣꯠꯊꯣꯛ ꯆꯥꯊꯣꯛ ꯃꯔꯥꯡ ꯀꯥꯏꯅ ꯄꯨꯊꯣꯛꯅꯕ ꯂꯩꯉꯥꯛ ꯑꯁꯤꯅ ꯑꯀꯟꯕ ꯃꯤꯠꯌꯦꯡ ꯊꯝꯂꯤ꯫ ꯆꯍꯤ ꯑꯃꯗ ꯃꯄꯥꯟ ꯂꯝꯗꯒꯤ ꯂꯨꯄꯥ ꯀꯣꯇꯤ 4ꯔꯣꯝꯒꯤ ꯉꯥ ꯃꯅꯤꯄꯨꯔꯗ ꯄꯨꯁꯤꯜꯂꯛꯂꯤꯕ ꯑꯁꯤ ꯍꯟꯊꯍꯟꯅꯕ ꯉꯥ ꯐꯥꯔꯝ ꯇꯧꯕ ꯃꯤꯑꯣꯏ 800ꯂꯣꯝꯗ ꯉꯥ ꯌꯣꯛꯅꯕ ꯂꯣꯟ ꯄꯤꯕ ꯍꯧꯔꯦ꯫ ꯑꯇꯩ ꯇꯣꯉꯥꯟ ꯇꯣꯉꯥꯟꯕ ꯍꯤꯔꯝ ꯀꯌꯥꯁꯨ ꯂꯧꯃꯤꯁꯤꯡꯒꯤ ꯃꯇꯦꯡ ꯄꯥꯡꯅꯕ ꯂꯩꯉꯥꯛ ꯑꯁꯤꯅ ꯊꯕꯛ ꯂꯧꯈꯠꯀꯅꯤ꯫ ꯃꯅꯤꯄꯨꯔꯗ ꯃꯤꯇꯣꯞ ꯆꯪꯂꯛꯄꯁꯤꯡ ꯍꯦꯟꯅ ꯃꯁꯛ ꯈꯪꯗꯣꯛꯅꯕ ꯑꯃꯗꯤ ꯃꯤꯌꯥꯝꯗ ꯈꯨꯗꯣꯡ ꯆꯥꯅꯕꯒꯤꯗꯃꯛ ꯏꯟꯅꯔ ꯂꯥꯏꯟ ꯄꯥꯔꯃꯤꯠ ꯁꯤꯁꯇꯦꯝꯒꯤ ꯋꯦꯕ ꯄꯣꯔꯇꯦꯜ ꯑꯃ ꯉꯁꯤ ꯆꯤꯐ ꯃꯤꯅꯤꯁꯇꯔ ꯁꯦꯀ꯭ꯔꯦꯇꯔꯤꯌꯦꯠꯇ ꯃꯅꯤꯄꯨꯔ ꯆꯤꯐ ꯃꯤꯅꯤꯁꯇꯔ ꯑꯦꯟ ꯕꯤꯔꯦꯟꯅ ꯍꯥꯡꯗꯣꯛꯈ꯭ꯔꯦ꯫ ꯉꯁꯤꯒꯤ ꯄꯣꯔꯇꯦꯜ ꯍꯥꯡꯗꯣꯛꯄꯒꯤ ꯃꯇꯥꯡꯗ ꯆꯤꯐ ꯃꯤꯅꯤꯁꯇꯔꯅ ꯍꯥꯏ, ꯍꯥꯏꯔꯤꯕ ꯄꯣꯔꯇꯦꯜ ꯑꯁꯤ ꯍꯌꯦꯡꯗꯒꯤ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯑꯍꯥꯟꯕ ꯑꯣꯏꯅ ꯊꯕꯛ ꯇꯧꯕ ꯍꯧꯔꯒꯅꯤ ꯑꯃꯗꯤ ꯂꯦꯝꯍꯧꯔꯤꯕ ꯃꯐꯝꯁꯤꯡꯗ ꯑꯊꯨꯕꯗ ꯊꯕꯛ ꯇꯧꯅꯅꯕ ꯍꯣꯠꯅꯔꯒꯅꯤ ꯍꯥꯏꯅ ꯐꯣꯡꯗꯣꯛꯈꯤ꯫ ꯃꯍꯥꯛꯅ ꯍꯥꯏ, ꯑꯦꯌꯥꯔꯄꯣꯔꯠꯇ ꯃꯤꯇꯣꯞ ꯆꯪꯂꯛꯄ ꯃꯁꯤꯡ ꯌꯥꯝꯕꯅ ꯃꯔꯝ ꯑꯣꯏꯔꯒ ꯃꯐꯝ ꯑꯁꯤꯗ ꯍꯥꯟꯅ ꯊꯕꯛ ꯇꯧꯅꯅꯕ ꯍꯣꯠꯅꯕꯅꯤ꯫ ꯍꯥꯏꯔꯤꯕ ꯁꯤꯁꯇꯦꯝ ꯑꯁꯤꯅ ꯃꯤꯁꯛ ꯑꯃꯕꯨ ꯗꯕ꯭ꯂꯤꯡ ꯆꯠꯄꯅꯆꯤꯡꯕꯁꯤꯡ ꯈꯪꯗꯣꯛꯄꯗ ꯑꯆꯧꯕ ꯈꯨꯗꯣꯡꯆꯥꯕ ꯑꯃ ꯑꯣꯏꯔꯒꯅꯤ ꯍꯥꯏꯅꯁꯨ ꯐꯣꯡꯗꯣꯛꯈꯤ꯫ ꯉꯁꯤꯒꯤ ꯄꯣꯔꯇꯦꯜ ꯂꯣꯟꯆ ꯇꯧꯕꯒꯤ ꯊꯧꯔꯝ ꯑꯗꯨꯗ ꯃꯅꯤꯄꯨꯔꯒꯤ ꯆꯤꯐ ꯁꯦꯀ꯭ꯔꯦꯇꯔꯤ ꯑꯃꯗꯤ ꯑꯇꯩ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ JCILPSꯅ ꯁ꯭ꯇꯦꯠ ꯑꯁꯤꯗ ILP ꯆꯠꯅꯈꯤꯕ ꯑꯁꯤꯅ ꯃꯔꯝ ꯑꯣꯏꯔꯒ ꯅꯥꯒꯥꯃꯄꯥꯜ ꯑꯦꯔꯤꯌꯥꯗ ꯂꯩꯕ ꯅꯟ ꯃꯅꯤꯄꯨꯔꯤꯁꯤꯡ ILPSꯀꯤ ꯄꯥꯁ ꯄꯥꯏꯕ꯭ꯔꯥ ꯄꯥꯏꯗꯕ꯭ꯔꯥ ꯍꯥꯏꯅ ꯄꯥꯛ ꯁꯟꯅ ꯗ꯭ꯔꯥꯏꯚ ꯆꯠꯊꯈ꯭ꯔꯦ꯫ ILPSꯀꯤ ꯋꯤꯃꯦꯟ ꯋꯤꯡ ꯑꯃꯗꯤ ꯁ꯭ꯇꯨꯗꯦꯟꯠꯁ ꯋꯤꯡꯅ ꯑꯦꯔꯤꯌꯥ ꯑꯁꯤꯗ ꯗꯨꯀꯥꯟ ꯐꯝꯂꯤꯕ ꯅꯟ ꯃꯅꯤꯄꯨꯔꯤꯁꯤꯡ ꯑꯃꯗꯤ ꯚꯥꯔꯥꯗ ꯂꯩꯔꯤꯕꯁꯤꯡ ꯆꯪ ꯆꯪꯗꯨꯅ ꯆꯦꯛ ꯇꯧꯈꯤ꯫ ꯗ꯭ꯔꯥꯏꯚꯇ ꯁꯔꯨꯛ ꯌꯥꯈꯤꯕ ILPSꯀꯤ ꯀꯟꯚꯦꯅꯔ YK ꯙꯤꯔꯦꯟꯅ ꯐꯣꯡꯗꯣꯛꯈꯤꯕꯗ, ILP ꯆꯠꯅꯔꯛꯄ ꯅꯨꯃꯤꯠ 42ꯅꯤ ꯁꯨꯔꯛꯄꯒ ꯃꯔꯤ ꯂꯩꯅꯅ ꯃꯃꯥꯡꯗ ꯊꯝꯈꯤꯕ ꯅꯟ ꯃꯅꯤꯄꯨꯔꯤꯁꯤꯡꯅ ꯊꯥ ꯑꯃꯒꯤ ꯃꯅꯨꯡꯗ ILPS pass ꯄꯥꯏꯒꯗꯕꯅꯤ ꯍꯥꯏꯈꯤꯕꯒ ꯃꯔꯤ ꯂꯩꯅꯅ ꯗ꯭ꯔꯥꯏꯚ ꯑꯁꯤ ꯆꯠꯊꯕꯅꯤ꯫ ILP ꯆꯠꯅꯍꯟꯕꯗ ꯃꯤꯌꯥꯝꯒꯤ ꯊꯧꯗꯥꯡ ꯂꯩ ꯍꯥꯏꯕꯁꯤꯗ ꯗ꯭ꯔꯥꯏꯚ ꯑꯁꯤꯗ ꯄꯥꯏꯐꯝ ꯊꯣꯛꯄ ꯄꯥꯁ ꯄꯥꯏꯕ꯭ꯔꯥ ꯄꯥꯏꯗꯕ꯭ꯔꯥ ꯍꯥꯏꯗꯨꯅ ꯌꯦꯡꯕꯒ ꯂꯣꯏꯅꯅ ꯄꯥꯏꯗꯕꯁꯤꯡꯅ ꯅꯨꯃꯤꯠ 5ꯅꯤꯒꯤ ꯃꯅꯨꯡꯗ ꯄꯥꯏꯒꯗꯕꯅꯤ꯫ ꯄꯥꯁ ꯃꯇꯝ ꯂꯣꯏꯈꯤꯕꯁꯤꯡ ꯅꯨꯃꯤꯠ 5ꯅꯤꯒꯤ ꯃꯅꯨꯡꯗ ꯔꯤꯅ꯭ꯌꯨ ꯇꯧꯒꯗꯕꯅꯤ꯫ ꯁꯔꯀꯥꯔꯅ ꯏꯪ 2019ꯒꯤ ꯗꯤꯁꯦꯝꯕꯔꯗ ꯄꯨꯊꯣꯛꯈꯤꯕ ꯒꯥꯏꯗꯂꯥꯏꯟ ꯑꯗꯨꯗ JCILPSꯅ ꯊꯝꯈꯤꯕ ꯔꯨꯜ ꯑꯦꯟ ꯔꯤꯒꯨꯂꯦꯁꯟꯁꯤꯡ ꯍꯥꯞꯄꯤ ꯍꯥꯞꯇꯦ ꯍꯥꯏꯕꯗꯨ ꯉꯁꯤ ꯐꯥꯎꯕ ꯂꯩꯉꯥꯛꯅ ꯈꯪꯍꯟꯕꯤꯗ꯭ꯔꯦ ꯍꯥꯏꯈꯤ꯫ ꯅꯔꯦꯟꯗ꯭ꯔ ꯃꯣꯗꯤꯅ ꯂꯨꯆꯤꯡꯕ NDA ꯒꯚꯔꯟꯃꯦꯟꯠꯅ LPG ꯒ꯭ꯌꯥꯁꯀꯤ ꯃꯃꯜ ꯍꯦꯟꯒꯠꯄꯒꯤ ꯃꯥꯌꯣꯛꯇ ꯚꯥꯔꯠ ꯁꯤꯟꯕ ꯊꯨꯡꯅ ꯆꯪꯁꯤꯟꯕ ꯈꯣꯡꯖꯪꯒꯤ ꯃꯅꯨꯡ ꯆꯟꯅ ꯉꯁꯤ ꯃꯅꯤꯄꯨꯔ ꯄ꯭ꯔꯗꯦꯁ ꯃꯍꯤꯂꯥ ꯀꯣꯡꯒ꯭ꯔꯦꯁ ꯀꯃꯤꯇꯤꯅ ꯁꯤꯟꯗꯨꯅ ꯀꯣꯡꯒ꯭ꯔꯦꯁ ꯚꯕꯟ ꯃꯃꯥꯡꯗ LPG gas ꯃꯃꯜ ꯍꯦꯟꯒꯠꯄ ꯌꯥꯔꯣꯏ ꯍꯥꯏꯅ ꯄ꯭ꯔꯣꯇꯦꯁ ꯇꯧꯈ꯭ꯔꯦ꯫ ꯄ꯭ꯔꯣꯇꯦꯁ ꯑꯗꯨꯒꯤ ꯄ꯭ꯂꯦꯀꯥꯔꯗꯁꯤꯡꯗ ꯃꯃꯜ ꯍꯦꯟꯒꯠꯄ ꯌꯥꯔꯣꯏ, ꯃꯤꯌꯥꯝꯒꯤ ꯆꯥꯛꯈꯥꯎ ꯊꯥꯗꯠꯀꯅꯨ, BJP ꯂꯩꯉꯥꯛ ꯃꯤꯌꯥꯝꯒꯤ ꯌꯦꯛꯅꯕꯅꯤ, We protest LPG gas price hike, don't disturb common people ꯍꯥꯏꯕ ꯋꯥꯍꯩꯁꯤꯡ ꯏꯈꯤ꯫ BJP ꯂꯩꯉꯥꯛ ꯑꯁꯤꯅ ꯉꯔꯥꯡ ꯈꯪꯍꯧꯗꯅ LPGꯒꯤ ꯃꯃꯜ ꯈꯪꯍꯦꯟ ꯍꯦꯟꯒꯠꯂꯛꯄꯅ ꯂꯩꯕꯥꯛ ꯑꯁꯤꯒꯤ ꯂꯥꯏꯔꯕ ꯃꯤꯌꯥꯝ ꯁꯤꯂꯤꯟꯗꯔ ꯂꯩꯔꯕꯁꯨ ꯒ꯭ꯌꯥꯁ ꯍꯥꯟꯕ ꯉꯝꯗꯕꯗꯒꯤ ꯁꯤꯡ ꯀꯦꯔꯣꯁꯤꯟꯅ ꯆꯥꯛ ꯊꯣꯡꯂꯦ꯫ ꯃꯁꯤꯅ ꯃꯔꯝ ꯑꯣꯏꯗꯨꯅ BJPꯅ ꯃꯤꯌꯥꯝꯒꯤꯗꯃꯛ ꯄꯥꯏꯈꯠꯂꯤꯕ ꯊꯧꯔꯥꯡ ꯄꯨꯝꯅꯃꯛ ꯐꯦꯜ ꯑꯣꯏꯔꯦ ꯍꯥꯏꯅ MPCCꯒꯤ ꯋꯥꯉꯥꯡꯂꯣꯏ ꯑꯣ ꯅꯕꯀꯤꯁꯣꯔꯅ ꯄꯥꯎꯃꯤꯁꯤꯡꯗ ꯐꯣꯡꯗꯣꯛꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯅꯕꯀꯤꯁꯣꯔꯅ ꯃꯈꯥ ꯇꯥꯅ ꯍꯥꯏꯈꯤ, BJPꯅ ꯒ꯭ꯌꯥꯁꯀꯤ ꯃꯃꯜ ꯈꯛꯇ ꯅꯠꯇꯅ ꯍꯤꯔꯝ ꯈꯨꯗꯤꯡꯃꯛꯇ ꯃꯤꯌꯥꯝꯅ ꯅꯣꯡꯃꯒꯤ ꯇꯉꯥꯏ ꯐꯗꯅ ꯁꯤꯖꯤꯟꯅꯗꯕ ꯌꯥꯗ꯭ꯔꯕ ꯄꯣꯠꯂꯝ ꯆꯩꯔꯝꯒꯤ ꯃꯃꯜꯁꯨ ꯑꯇꯤꯌꯥ ꯄꯛꯅ ꯋꯥꯡꯈꯠꯈꯤꯕꯗꯒꯤ ꯃꯤꯌꯥꯝ ꯍꯥ ꯀꯥꯔ ꯂꯥꯎꯅꯔꯦ꯫ ꯂꯥꯏꯔꯕ ꯏꯃꯨꯡ ꯑꯃꯗ ꯁꯤꯂꯤꯟꯗꯔ ꯄꯤꯔꯕꯁꯨ ꯁꯤꯂꯤꯟꯗꯔ ꯑꯗꯨꯗ ꯍꯥꯟꯅ ꯒ꯭ꯌꯥꯁ ꯂꯩꯅꯕ ꯍꯣꯠꯅꯕꯗ ꯂꯨꯄꯥ 858 ꯄꯨꯊꯣꯛꯅꯕ ꯍꯣꯠꯅꯕ ꯍꯥꯏꯕꯁꯤ ꯑꯋꯥꯕ ꯑꯃꯅꯤ꯫ ꯃꯔꯝ ꯑꯗꯨꯅ ꯁꯤꯂꯤꯟꯗꯔ ꯂꯩꯔꯕꯁꯨ ꯔꯤꯐꯤꯜ ꯇꯧꯅꯕ ꯁꯦꯜ ꯂꯩꯇꯕꯅ ꯁꯤꯡꯅ ꯀꯦꯔꯣꯁꯤꯟꯅ ꯑꯗꯨꯃꯛ ꯆꯥꯛ ꯊꯣꯡꯕ ꯍꯥꯏꯕꯁꯤ ꯃꯁꯥꯅ ꯇꯥꯔꯕ ꯋꯥꯐꯝꯅꯤ꯫ ꯍꯟꯗꯛꯀꯤ ꯒ꯭ꯌꯥꯁꯀꯤ ꯃꯃꯜ ꯍꯦꯟꯒꯠꯄ ꯑꯁꯤ ꯆꯍꯤ 6ꯀꯤ ꯃꯅꯨꯡꯗ ꯉꯔꯥꯡ ꯍꯦꯟꯒꯠꯂꯤꯕ ꯒ꯭ꯌꯥꯁꯀꯤ ꯃꯃꯜ ꯑꯁꯤꯅ ꯑꯍꯥꯟꯕꯅꯤ꯫ ꯃꯁꯤꯅ ꯂꯥꯏꯔꯕ ꯏꯃꯨꯡ ꯑꯃꯗ ꯀꯥ ꯍꯦꯟꯅ ꯆꯩꯊꯦꯡ ꯄꯤꯔꯤ꯫ ꯊꯧꯑꯣꯡ ꯑꯁꯤ ꯌꯥꯝꯅ ꯑꯦꯟꯇꯤ ꯄꯤꯄꯜ ꯑꯣꯏꯕ BJP ꯂꯩꯉꯥꯛꯀꯤ ꯊꯧꯑꯣꯡꯅꯤ꯫ ꯃꯁꯤꯗ ꯅꯠꯇꯅ ꯇꯤꯜꯍꯧꯒꯤ ꯃꯃꯜꯁꯨ ꯀꯦꯖꯤꯗ ꯂꯨꯄꯥ 100 ꯄꯤꯈꯤꯕꯗꯒꯤ ꯍꯧꯖꯤꯛ ꯐꯥꯎꯕ ꯍꯟꯊꯔꯛꯇ꯭ꯔꯤ꯫ ꯑꯇꯩ ꯄꯣꯠ ꯆꯩꯒꯤ ꯃꯃꯜ ꯀꯌꯥ ꯑꯃꯁꯨ ꯍꯦꯟꯒꯠꯂꯛꯂꯤ꯫ ꯂꯩꯕꯥꯛ ꯑꯁꯤꯒꯤ ꯄꯣꯠ ꯆꯩꯒꯤ ꯃꯃꯜ ꯍꯦꯟꯒꯠꯂꯛꯂꯤꯕ ꯑꯁꯤ ꯀꯌꯥ ꯑꯁꯤ ꯀꯟꯇ꯭ꯔꯣꯜ ꯇꯧꯕ ꯉꯝꯗꯕ BJPꯒꯤ ꯂꯩꯉꯥꯛ ꯑꯁꯤ ꯐꯦꯜ ꯑꯣꯏꯔꯦ ꯍꯥꯏꯕꯁꯤ ꯃꯤꯌꯥꯝꯅ ꯂꯣꯏꯅ ꯈꯪꯅꯔꯦ꯫ ꯄꯣꯠꯀꯤ ꯃꯃꯜ ꯍꯦꯟꯒꯠꯂꯤꯕ ꯑꯁꯤꯒꯤ ꯃꯇꯥꯡꯗ BJPꯒꯤ ꯂꯩꯉꯥꯛ ꯑꯁꯤꯅ ꯆꯦꯛ ꯇꯧꯕꯤꯅꯕꯁꯨ ꯑꯄꯤꯜ ꯇꯧꯈꯤ꯫ ꯊꯥ ꯑꯁꯤꯒꯤ 17ꯇꯒꯤ ꯍꯧꯒꯗꯧꯔꯤꯕ High School Leaving Certificate Examination 2020ꯒꯤ ꯁꯦꯝ ꯁꯥꯕ ꯄꯨꯝꯅꯃꯛ ꯑꯌꯥꯝꯕ ꯂꯣꯏꯁꯤꯜꯂꯦ꯫ ꯑꯋꯥꯠꯄ ꯍꯌꯦꯡ ꯐꯥꯎꯕꯒꯤ ꯃꯅꯨꯡꯗ ꯄꯨꯝꯂꯣꯏ ꯂꯣꯏꯔꯒꯅꯤ꯫ ꯍꯥꯏꯔꯤꯕ ꯑꯦꯛꯖꯥꯝ ꯑꯁꯤꯗ ꯁꯔꯨꯛ ꯌꯥꯒꯗꯧꯔꯤꯕ ꯃꯍꯩꯔꯣꯏꯁꯤꯡꯅ ꯍꯧꯖꯤꯛ ꯂꯩꯔꯤꯕ ꯏꯔꯥꯡꯁꯤꯡꯒꯤ ꯃꯇꯥꯡꯗ ꯊꯣꯏꯅ ꯃꯤꯄꯥꯏꯅꯤꯡꯉꯥꯏ ꯑꯣꯏꯗ꯭ꯔꯦ ꯑꯃꯗꯤ ꯄꯨꯝꯅꯃꯛ ꯃꯥꯏ ꯄꯥꯛꯄ ꯑꯣꯏꯔꯁꯅꯨ ꯍꯥꯏꯅ ꯉꯁꯤ ꯕꯣꯔꯗ ꯑꯣꯐ ꯁꯦꯀꯦꯟꯗꯔꯤ ꯑꯦꯗꯨꯀꯦꯁꯟ ꯃꯅꯤꯄꯨꯔꯒꯤ ꯀꯟꯐꯔꯦꯟꯁ ꯍꯣꯜꯗ ꯄꯥꯡꯊꯣꯛꯄ ꯄꯥꯎꯃꯤꯁꯤꯡꯒ ꯎꯅꯕꯗ ꯑꯦꯗꯨꯀꯦꯁꯟ ꯑꯦꯁꯀꯤ ꯗꯥꯏꯔꯦꯛꯇꯔ Th ꯀꯤꯔꯟ ꯀꯨꯃꯥꯔꯅ ꯐꯣꯡꯗꯣꯛꯈ꯭ꯔꯦ꯫ ꯍꯥꯏꯔꯤꯕ ꯑꯦꯛꯖꯥꯝ ꯑꯁꯤ ꯃꯥꯏ ꯄꯥꯛꯅ ꯄꯥꯡꯊꯣꯛꯅꯕꯒꯤꯗꯃꯛ ꯗ꯭ꯌꯨꯇꯤ ꯇꯧꯒꯗꯕ ꯑꯣꯐꯤꯁꯤꯌꯦꯜꯁꯤꯡꯗ ꯑꯀꯟꯕ ꯏꯟꯁꯇ꯭ꯔꯛꯁꯟ ꯄꯤꯈ꯭ꯔꯦ ꯑꯃꯗꯤ ꯄꯥꯝꯗꯕ ꯊꯧꯗꯣꯛ ꯊꯣꯛꯄꯗ ꯄꯥꯎ ꯐꯥꯎꯗꯣꯛ ꯐꯥꯎꯖꯤꯟ ꯇꯧꯅꯕꯒꯤꯗꯃꯛ ꯀꯟꯇ꯭ꯔꯣꯜ ꯔꯨꯝ ꯍꯥꯡꯗꯨꯅ ꯊꯝꯂꯦ ꯍꯥꯏꯅ ꯃꯍꯥꯛꯅ ꯐꯣꯡꯗꯣꯛꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯑꯃꯗ ꯃꯍꯥꯛꯅ ꯐꯣꯡꯗꯣꯛꯈꯤꯕꯗ, ꯍꯧꯖꯤꯛ ꯑꯣꯖꯥꯁꯤꯡꯒꯤ ꯃꯇꯥꯡꯗ ꯂꯩꯔꯤꯕ ꯑꯁꯤ ꯂꯩꯔꯤꯕ ꯁꯔꯀꯥꯔ ꯑꯁꯤꯅ ꯁꯣꯏꯗꯅ ꯁꯣꯂꯨꯁꯟ ꯑꯃ ꯄꯨꯔꯛꯀꯅꯤ ꯍꯥꯏꯕꯒꯤ ꯊꯥꯖꯕ ꯊꯝꯂꯤ ꯑꯃꯗꯤ ꯁꯥꯇ꯭ꯔꯁꯤꯡꯒꯤꯗꯃꯛ ꯈꯜꯂꯒ ꯑꯣꯖꯥꯁꯤꯡꯅ ꯑꯦꯛꯖꯥꯃꯤꯅꯦꯁꯟ ꯑꯁꯤꯗ ꯁꯔꯨꯛ ꯌꯥꯕꯤꯒꯅꯤ ꯍꯥꯏꯕꯒꯤ ꯊꯥꯖꯕꯁꯨ ꯊꯝꯂꯤ ꯍꯥꯏꯈꯤ꯫ ꯑꯦꯛꯖꯥꯃꯤꯅꯦꯁꯟ ꯑꯁꯤꯗ ꯄꯨꯟꯅ ꯃꯍꯩꯔꯣꯏ 38,664ꯅ ꯁꯦꯟꯇꯔ 140ꯗ ꯁꯔꯨꯛ ꯌꯥꯒꯗꯧꯔꯤ꯫ ꯃꯁꯤꯒꯤ ꯃꯅꯨꯡꯗ ꯃꯍꯩꯔꯣꯏ ꯅꯨꯄꯥꯅ 19,040 ꯑꯃꯗꯤ ꯅꯨꯄꯤ ꯃꯆꯥꯅ 19,624ꯅꯤ ꯍꯥꯏꯔꯤ꯫ ꯉꯁꯤꯒꯤ ꯄꯥꯎꯃꯤꯁꯤꯡꯒ ꯎꯅꯕ ꯑꯗꯨꯗ ꯕꯣꯁꯦꯝꯒꯤ ꯁꯦꯀ꯭ꯔꯦꯇꯔꯤ, ꯀꯟꯇ꯭ꯔꯣꯂꯔ ꯑꯣꯐ ꯑꯦꯛꯖꯥꯃꯤꯅꯦꯁꯟꯁꯨ ꯁꯔꯨꯛ ꯌꯥꯈꯤ꯫ ꯁꯣꯁꯤꯌꯦꯜ ꯃꯦꯗꯤꯌꯥꯗ ꯈꯪꯅꯗꯨꯅ ꯅꯠꯇ꯭ꯔꯒ ꯃꯣꯕꯥꯏꯜꯗ ꯔꯣꯡ ꯅꯝꯕꯔ ꯇꯥꯟꯅꯕꯗꯒꯤ ꯈꯪꯅꯗꯨꯅ ꯅꯨꯡꯁꯤ ꯂꯧꯅꯝ ꯇꯧꯕꯤꯔꯒ ꯅꯝꯗꯨꯅ ꯏꯀꯥꯏ ꯈꯨꯝꯅꯕ ꯃꯥꯡꯍꯟꯕꯤꯔꯒ ꯍꯨꯟꯗꯣꯛꯄꯤꯔꯝꯕ, ꯍꯥꯠꯇꯣꯛꯂꯒ ꯂꯪꯊꯣꯛꯄꯤꯔꯝꯕꯒꯤ ꯊꯧꯗꯣꯛꯁꯤꯡ ꯃꯅꯤꯄꯨꯔꯗ ꯂꯦꯞꯇꯅ ꯊꯣꯛꯂꯤ꯫ ꯑꯁꯤꯒꯨꯝꯕ ꯅꯨꯄꯤꯁꯤꯡꯕꯨ ꯃꯣꯏꯊꯦꯝ ꯇꯧꯕ ꯃꯤꯑꯣꯏ ꯀꯌꯥ ꯂꯩꯔꯦ ꯍꯥꯏꯕꯁꯤ ꯏꯟꯈꯠꯂꯛꯂꯤꯕꯤ ꯅꯨꯄꯤ ꯃꯆꯥꯁꯤꯡ ꯑꯃꯁꯨꯡ ꯃꯃꯥ ꯃꯄꯥ ꯑꯣꯏꯔꯤꯕꯁꯤꯡꯅ ꯃꯨꯟꯅ ꯈꯪꯖꯤꯟꯕꯤꯗꯨꯅ ꯃꯁꯤꯒꯨꯝꯕ ꯅꯝꯊꯥꯛꯀꯤ ꯂꯥꯡ ꯊꯥꯛꯂꯤꯕ ꯃꯤꯑꯣꯏꯁꯤꯡꯗꯒꯤ ꯆꯦꯛꯁꯤꯟꯕ ꯃꯇꯝ ꯑꯣꯏꯔꯦ ꯍꯥꯏꯅ ꯚꯤꯛꯇꯣꯔꯤꯌꯥ ꯌꯦꯡꯈꯣꯝ, SP ꯀꯛꯆꯤꯡꯅ ꯐꯣꯡꯗꯣꯛꯂꯛꯂꯤ꯫ ꯐꯦꯁꯕꯨꯛꯇ ꯅꯨꯃꯤꯠ ꯅꯤꯅꯤꯈꯛ ꯈꯪꯅꯔꯒ ꯀꯣꯏꯕ ꯆꯠꯃꯤꯟꯅꯗꯨꯅ ꯍꯣꯇꯦꯜ ꯑꯃꯗ ꯄꯨꯁꯤꯟꯕꯤꯔꯒ ꯅꯝꯗꯨꯅ ꯐꯝꯂꯥꯟꯕꯤꯕꯇ ꯅꯠꯇꯅ ꯂꯨꯄꯥ 1,15,000 ꯑꯃꯁꯨ ꯂꯧꯕꯤꯔꯒ ꯃꯥꯡꯈꯤꯕ ꯃꯤꯑꯣꯏ ꯑꯃ ꯀꯛꯆꯤꯡ ꯄꯨꯂꯤꯁꯅ ꯐꯥꯒꯠꯇꯨꯅ ꯉꯁꯤ ꯅꯨꯡꯊꯤꯜ SP ꯀꯛꯆꯤꯡ ꯀꯟꯐꯔꯦꯟꯁ ꯍꯣꯜꯗ ꯄꯥꯎꯃꯤꯁꯤꯡꯒꯤ ꯃꯥꯡꯗ ꯄꯨꯊꯣꯛꯈ꯭ꯔꯦ꯫ ꯄꯨꯂꯤꯁꯅ ꯐꯥꯔꯕ ꯃꯤꯑꯣꯏ ꯑꯗꯨꯒꯤ ꯃꯃꯤꯡ ꯏꯔꯣꯝ ꯆꯤꯡꯈꯩ ꯉꯥꯟꯕ, ꯑꯦꯂꯥꯏꯁ ꯀ꯭ꯔꯤꯇꯤꯕꯥꯁ, ꯆꯍꯤ 24, ꯑꯄꯣꯛꯄ ꯏꯔꯣꯝ ꯕ꯭ꯔꯣꯖꯦꯟ ꯀꯧꯏ꯫ ꯀꯛꯆꯤꯡ ꯗꯤꯁꯇ꯭ꯔꯤꯛꯀꯤ ꯇꯥꯡꯖꯦꯡ ꯈꯨꯅꯧ ꯃꯅꯤꯡ ꯂꯩꯀꯥꯏꯗꯒꯤꯅꯤ꯫ ꯍꯧꯖꯤꯛ ꯍꯧꯖꯤꯛꯅ ꯏꯝꯐꯥꯜ ꯋꯦꯁꯀꯤ ꯘꯔꯤ ꯑꯋꯥꯡ ꯂꯩꯀꯥꯏꯗ ꯑꯁꯥꯟꯕ ꯌꯨꯝ ꯑꯃꯗ ꯂꯩꯕꯅꯤ ꯍꯥꯏꯔꯤ꯫ ꯆꯤꯡꯈꯩ ꯉꯥꯟꯕꯅ ꯅꯨꯄꯤ ꯅꯨꯄꯤ ꯃꯆꯥ ꯑꯗꯨꯕꯨ ꯐꯦꯁꯕꯨꯛꯇ ꯅꯨꯃꯤꯠ ꯅꯤꯅꯤꯈꯛ ꯈꯪꯅꯔꯒ ꯃꯇꯨꯡꯗ ꯊꯥ ꯑꯁꯤꯒꯤ ꯇꯥꯡ 8ꯗ ꯃꯈꯣꯏ ꯑꯅꯤ ꯊꯦꯡꯅꯔꯕ ꯃꯇꯨꯡ ꯀꯛꯆꯤꯡꯗ ꯀꯣꯏꯕ ꯂꯥꯛꯃꯤꯟꯅꯈꯤ꯫ ꯀꯛꯆꯤꯡ ꯅꯤꯡꯊꯧ ꯂꯩꯀꯥꯏ ꯑꯖꯥꯗ ꯇꯣꯀꯤꯁ ꯍꯣꯜ ꯃꯅꯥꯛꯇ ꯂꯩꯕ ꯅꯥꯎꯔꯦꯝ ꯔꯟꯖꯟꯒꯤ ꯂꯣꯏꯅꯕꯤ ꯅꯥꯎꯔꯦꯝ ꯑꯣꯡꯕꯤ ꯇꯣꯝꯕꯤꯅ ꯐꯝꯕ ꯆꯥ ꯍꯣꯇꯦꯜ ꯑꯃꯗ ꯄꯨꯁꯤꯟꯗꯨꯅ ꯍꯣꯇꯦꯜ ꯑꯗꯨꯒꯤ ꯑꯔꯣꯟꯕ ꯀꯥ ꯑꯃꯗ ꯅꯨꯄꯤ ꯃꯆꯥ ꯑꯗꯨꯕꯨ ꯅꯝꯗꯨꯅ ꯏꯀꯥꯏ ꯈꯨꯝꯅꯕ ꯃꯥꯡꯍꯟꯕꯤꯈꯤ꯫ ꯃꯗꯨꯒꯤ ꯇꯨꯡꯗ ꯑꯃꯨꯛ ꯅꯨꯄꯤ ꯃꯆꯥ ꯑꯗꯨꯒ ꯂꯣꯏꯅꯅ ꯏꯝꯐꯥꯜꯗ ꯑꯃꯨꯛ ꯍꯜꯂꯛꯂꯒ ꯏꯃꯥ ꯀꯩꯊꯦꯜꯒꯤ ꯁꯨꯂꯥꯞ ꯃꯅꯥꯛꯇ ꯅꯨꯄꯤ ꯃꯆꯥ ꯑꯗꯨꯒꯤ ꯃꯁꯥꯗ ꯌꯥꯎꯔꯛꯄ ꯂꯨꯄꯥ 1,15,000 ꯑꯃꯁꯨꯡ ꯅꯨꯄꯤ ꯃꯆꯥ ꯑꯗꯨꯒꯤ ꯃꯣꯕꯥꯏꯜ ꯐꯣꯟ ꯂꯧꯕꯤꯔꯒ ꯁꯨꯂꯥꯞꯇ ꯆꯪꯕ ꯁꯥꯔꯒ ꯂꯣꯟꯅ ꯃꯐꯝ ꯑꯗꯨꯗꯒꯤ ꯃꯥꯡꯈꯤꯕꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯅꯨꯄꯤ ꯃꯆꯥ ꯑꯗꯨꯒꯤ ꯑꯄꯣꯛꯄ ꯃꯄꯥꯅ ꯀꯛꯆꯤꯡ ꯄꯨꯂꯤꯁꯇ ꯔꯤꯄꯣꯔꯠ ꯑꯃ ꯇꯧꯔꯛꯈꯤ꯫ ꯀꯛꯆꯤꯡ ꯄꯨꯂꯤꯁꯅ ꯀꯦꯁ ꯑꯃ ꯂꯧꯈꯠꯇꯨꯅ ꯃꯍꯥꯛ ꯃꯁꯥꯒꯤ ꯑꯀꯟꯕ ꯃꯤꯠꯌꯦꯡ ꯃꯈꯥꯗ ꯂꯧꯈꯣꯃꯥꯡ ꯈꯣꯡꯁꯥꯏ MPS additional SP LOꯅ ꯂꯨꯆꯤꯡꯕ ꯀꯛꯆꯤꯡ ꯄꯨꯂꯤꯁꯀꯤ ꯀꯥꯡꯕꯨ ꯑꯃꯅ ꯊꯤꯖꯤꯟꯕ ꯍꯧꯔꯛꯈꯤ꯫ CCTVꯒꯤ ꯐꯨꯇꯦꯖꯁꯤꯡ ꯑꯃꯗꯤ ꯇꯦꯂꯤꯐꯣꯅꯤꯛ ꯀꯟꯚꯔꯁꯦꯁꯟꯁꯤꯡ ꯀꯨꯞꯅ ꯌꯦꯡꯁꯤꯜꯂꯕ ꯇꯨꯡꯗ ꯉꯔꯥꯡ ꯅꯨꯡꯊꯤꯜ ꯏꯝꯐꯥꯜ ꯋꯦꯁꯀꯤ ꯘꯔꯤ ꯑꯋꯥꯡ ꯂꯩꯀꯥꯏꯗ ꯂꯩꯕ ꯆꯤꯡꯈꯩꯉꯥꯟꯕꯅ ꯂꯩꯕ ꯑꯁꯥꯟꯕ ꯌꯨꯝꯗꯒꯤ ꯐꯥꯒꯠꯄ ꯉꯝꯈꯤꯕꯅꯤ ꯍꯥꯏꯅ ꯚꯤꯛꯇꯣꯔꯤꯌꯥ ꯌꯦꯡꯈꯣꯝ SP ꯀꯛꯆꯤꯡꯅ ꯄꯥꯎꯃꯤꯁꯤꯡꯗ ꯐꯣꯡꯗꯣꯔꯛꯂꯤ꯫ ꯚꯤꯛꯇꯣꯔꯤꯌꯥ ꯌꯦꯡꯈꯣꯝꯅ ꯃꯈꯥ ꯇꯥꯔꯗꯨꯅ ꯍꯥꯏ, ꯐꯥꯒꯠꯂꯕ ꯆꯤꯡꯈꯩꯉꯥꯟꯕꯗꯒꯤ ꯂꯨꯄꯥ 30,000, ꯅꯨꯄꯤ ꯃꯆꯥ ꯑꯗꯨꯒꯤ ꯃꯣꯕꯥꯏꯜ ꯐꯣꯟ ꯑꯃꯁꯨꯡ ꯅꯨꯄꯤ ꯃꯆꯥ ꯑꯗꯨꯒꯤ ꯃꯐꯤ ꯃꯔꯣꯜ ꯈꯔꯁꯨ ꯐꯥꯒꯠꯄ ꯉꯝꯂꯦ ꯍꯥꯏꯔꯤ꯫ ꯆꯤꯡꯈꯩꯉꯥꯟꯕ ꯃꯃꯥꯡꯗꯁꯨ ꯀꯨꯝꯖꯥ 2017ꯇ ꯆꯍꯤ ꯅꯧꯔꯤꯕꯤ ꯅꯨꯄꯤ ꯃꯆꯥ ꯑꯃ ꯅꯝꯗꯨꯅ ꯐꯝꯂꯥꯟꯕꯤꯕꯒꯤ ꯀꯦꯁ ꯑꯃꯒ ꯃꯔꯤ ꯂꯩꯅꯅ ꯁꯨꯒꯅꯨ PSꯅ The Protection of Children from Sexual Offences, POCSO Actꯀꯤ ꯃꯈꯥꯗ ꯀꯨꯝꯖꯥ 2007ꯀꯤ ꯁꯦꯞꯇꯦꯝꯕꯔ 6ꯇꯒꯤ ꯊꯥ 2 ꯃꯈꯥꯏ ꯖꯦꯜꯗ ꯂꯩꯔꯨꯔꯒ ꯕꯦꯜ ꯑꯥꯎꯠꯇ ꯂꯩꯕꯅꯤ ꯍꯥꯏꯔꯤ꯫ ꯂꯝ ꯇꯨ ꯁꯤꯠ ꯁꯦꯡꯕꯒꯤ ꯁꯤꯟꯐꯝꯗ ꯂꯩꯔꯤꯕ ꯁꯐꯥꯏ ꯀꯔꯃꯆꯥꯔꯤꯁꯤꯡꯒꯤ ꯌꯥꯏꯐꯅꯕꯒꯤꯗꯃꯛ ꯂꯤꯡꯈꯠꯈꯤꯕ ꯅꯦꯁꯅꯦꯜ ꯀꯃꯤꯁꯟ ꯐꯣꯔ ꯁꯐꯥꯏ ꯀꯔꯃꯆꯥꯔꯤ ꯃꯅꯤꯄꯨꯔꯗꯁꯨ ꯉꯁꯤꯗꯒꯤ ꯃꯊꯧ ꯄꯥꯡꯊꯣꯛꯄ ꯍꯧꯔꯦ ꯍꯥꯏꯅ ꯏꯟꯗꯤꯌꯥ ꯒꯚꯔꯟꯃꯦꯟꯠꯀꯤ ꯅꯦꯁꯅꯦꯜ ꯀꯃꯤꯁꯟ ꯐꯣꯔ ꯁꯐꯥꯏ ꯀꯔꯃꯆꯥꯔꯤꯒꯤ ꯆꯦꯌꯔꯃꯦꯟ ꯃꯟꯍꯔ ꯕꯥꯜꯖꯤꯚꯥꯏ ꯖꯥꯂꯥꯅ ꯐꯣꯡꯗꯣꯛꯈ꯭ꯔꯦ꯫ ꯉꯁꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝ ꯑꯃꯗ ꯃꯟꯍꯔꯅ ꯍꯥꯏ, ꯂꯩꯄꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯁꯕꯀꯥ ꯁꯥꯊ, ꯁꯕꯀꯥ ꯕꯤꯀꯥꯁ, ꯁꯕꯀꯥ ꯁꯕꯀ ꯕꯤꯁ꯭ꯋꯥꯁ ꯍꯥꯏꯕ ꯋꯥꯈꯜꯂꯣꯟ ꯑꯁꯤ ꯃꯄꯨꯡ ꯐꯥꯍꯟꯅꯕꯒꯤꯗꯃꯛ ꯃꯅꯤꯄꯨꯔꯗꯁꯨ ꯀꯃꯤꯁꯟ ꯑꯁꯤ ꯃꯊꯧ ꯄꯥꯡꯊꯣꯛꯄ ꯍꯧꯕꯅꯤ꯫ ꯃꯅꯤꯄꯨꯔꯗ ꯂꯩꯔꯤꯕ ꯁꯐꯥꯏ ꯀꯔꯃꯆꯥꯔꯤꯁꯤꯡꯒꯤꯗꯃꯛ ꯑꯍꯥꯟꯕ ꯑꯣꯏꯅ ꯀꯃꯤꯁꯟꯒ ꯂꯣꯏꯅꯅ ꯃꯤꯐꯝ ꯑꯃ ꯄꯥꯡꯊꯣꯛꯇꯨꯅ ꯁꯐꯥꯏ ꯀꯔꯃꯆꯥꯔꯤꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯀꯨꯞꯅ ꯈꯟꯅꯈ꯭ꯔꯦ꯫ ꯃꯁꯤꯒꯤ ꯃꯇꯨꯡ ꯃꯅꯤꯄꯨꯔ ꯂꯩꯉꯥꯛꯀꯤ DC, commissioner ꯌꯥꯎꯅ ꯃꯀꯣꯛ ꯊꯣꯡꯕ ꯂꯩꯉꯥꯛꯀꯤ ꯑꯣꯐꯤꯁꯤꯌꯦꯜꯁꯤꯡꯒ ꯄꯨꯟꯅ ꯐꯝꯃꯤꯟꯅꯗꯨꯅ ꯁꯐꯥꯏ ꯀꯔꯃꯆꯥꯔꯤꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯈꯟꯅꯈꯤ ꯍꯥꯏꯅꯁꯨ ꯃꯅꯍꯔ ꯕꯥꯜꯖꯤ ꯚꯥꯏꯅ ꯐꯣꯡꯗꯣꯔꯛꯂꯤ꯫ ꯃꯥꯂꯦꯝꯒꯤ ꯃꯐꯝ ꯀꯌꯥꯗ ꯉꯁꯤ ꯐꯦꯕ꯭ꯔꯨꯋꯥꯔꯤ 13ꯕꯨ ꯃꯥꯂꯦꯝꯒꯤ ꯔꯦꯗꯤꯑꯣꯒꯤ ꯅꯨꯃꯤꯠ, ꯋꯥꯔꯜ ꯔꯦꯗꯤꯑꯣ ꯗꯦ ꯍꯥꯏꯅ ꯄꯥꯡꯊꯣꯛꯅꯕꯒꯨꯝ, ꯀꯝꯃ꯭ꯌꯨꯅꯤꯇꯤ ꯔꯦꯗꯤꯑꯣ ꯁꯔꯚꯤꯁ ꯑꯃ ꯑꯣꯏꯔꯤꯕ ꯗꯥꯏꯃꯟ ꯔꯦꯗꯤꯑꯣ ꯈꯣꯡꯖꯣꯝꯗꯁꯨ ꯃꯥꯂꯦꯝꯒꯤ ꯔꯦꯗꯤꯑꯣꯒꯤ ꯅꯨꯃꯤꯠ ꯊꯧꯔꯝ ꯄꯥꯡꯊꯣꯛꯈ꯭ꯔꯦ꯫ ꯊꯧꯕꯥꯜ ꯗꯤꯁꯇ꯭ꯔꯤꯛꯀꯤ ꯈꯣꯡꯖꯣꯝꯗ ꯂꯩꯕ ꯗꯥꯏꯃꯟ ꯔꯦꯗꯤꯑꯣꯗ ꯄꯥꯡꯊꯣꯛꯈꯤꯕ ꯊꯧꯔꯝ ꯑꯗꯨꯗ ꯗꯥꯏꯃꯟ ꯔꯦꯗꯤꯑꯣ ꯈꯣꯡꯖꯣꯝꯒꯤ ꯄ꯭ꯔꯣꯒ꯭ꯔꯥꯝ ꯑꯦꯛꯖꯤꯀ꯭ꯌꯨꯇꯤꯚ ꯖꯦꯝꯁ ꯍꯩꯒ꯭ꯔꯨꯖꯝꯅ ꯃꯥꯂꯦꯝꯒꯤ ꯔꯦꯗꯤꯑꯣꯒꯤ ꯅꯨꯃꯤꯠ ꯄꯥꯡꯊꯣꯛꯄꯒꯤ ꯅꯨꯡꯒꯤ ꯑꯣꯏꯕ ꯋꯥꯔꯣꯜ ꯊꯝꯈꯤ꯫ ꯊꯧꯔꯝꯒꯤ ꯃꯅꯨꯡ ꯆꯟꯅ ꯗꯥꯏꯃꯟ ꯔꯦꯗꯤꯑꯣꯒꯤ ꯇꯣꯉꯥꯟ ꯇꯣꯉꯥꯟꯕ ꯊꯧꯔꯝꯁꯤꯡꯗ ꯁꯔꯨꯛ ꯌꯥꯗꯨꯅ ꯂꯥꯛꯈ꯭ꯔꯕ ꯗꯥꯏꯃꯟ ꯔꯦꯗꯤꯑꯣꯒꯤ ꯂꯤꯁꯅꯔ ꯑꯣꯏꯔꯤꯕ ꯍꯩꯊꯣꯏ ꯁꯤꯡꯊꯣꯏꯔꯕ ꯃꯤꯑꯣꯏꯁꯤꯡ ꯁꯔꯨꯛ ꯌꯥꯗꯨꯅ ꯃꯥꯒꯤ ꯃꯥꯒꯤ ꯍꯩꯖꯕ ꯁꯩꯔꯦꯡ ꯄꯥꯊꯣꯛꯄ, ꯃꯤꯃꯤꯀ꯭ꯔꯤ ꯇꯧꯕ, ꯏꯁꯩ ꯁꯛꯄꯅꯆꯤꯡꯕ ꯊꯧꯔꯝꯁꯤꯡꯗ ꯄꯥꯡꯊꯣꯛꯇꯨꯅ ꯗꯥꯏꯃꯟ ꯔꯦꯗꯤꯑꯣꯒꯤ 91.2 ꯃꯦꯒꯥꯍꯔꯠꯖ FMꯗ ꯂꯥꯏꯚ ꯑꯣꯏꯅ ꯁꯟꯗꯣꯛꯇꯨꯅ ꯃꯤꯌꯥꯝꯗꯁꯨ ꯇꯥꯍꯟꯈꯤ꯫ ꯗꯥꯏꯃꯟ ꯔꯦꯗꯤꯑꯣꯒꯤ ꯑꯣꯏꯅ ꯉꯁꯤ ꯄꯥꯡꯊꯣꯛꯂꯤꯕ ꯋꯥꯔꯜ ꯔꯦꯗꯤꯑꯣ ꯗꯦ ꯊꯧꯔꯝ ꯑꯁꯤ ꯑꯅꯤꯔꯛꯁꯨꯕ ꯑꯣꯏꯅ ꯄꯥꯡꯊꯣꯛꯄꯅꯤ ꯍꯥꯏꯔꯤ꯫ All Jiribam United Clubs Association, ꯑꯖꯨꯀꯥ ꯖꯤꯔꯤꯕꯥꯝ ꯂꯤꯡꯈꯠꯈꯤꯕꯒꯤ 23ꯁꯨꯕ ꯀꯨꯝꯑꯣꯟ ꯄꯥꯂꯟ ꯊꯧꯔꯝ ꯉꯁꯤ ꯖꯤꯔꯤꯕꯥꯝꯒꯤ ꯕꯥꯕꯨꯄꯥꯔꯥꯗ ꯂꯩꯕ ꯑꯦꯁꯣꯁꯤꯌꯦꯁꯟ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ ꯖꯤꯔꯤ ꯀꯣꯂꯦꯖꯀꯤ ꯑꯦꯁꯤꯁꯇꯦꯟꯠ ꯄ꯭ꯔꯣꯐꯦꯁꯔ ꯗꯣꯛꯇꯔ H Joykumar, ꯑꯖꯨꯀꯥꯒꯤ president Mutum ꯃꯥꯏꯄꯥꯛꯁꯅꯥ ꯃꯉꯥꯡ ꯑꯃꯗꯤ ꯑꯣꯜ ꯖꯤꯔꯤꯕꯥꯝ ꯃꯩꯔꯥ ꯄꯥꯏꯕꯤꯒꯤ ꯄ꯭ꯔꯁꯤꯗꯦꯟꯠ S Sushila ꯗꯦꯕꯤꯅ ꯃꯊꯪꯁꯤꯠꯅ ꯑꯊꯣꯏꯕ ꯃꯤꯊꯨꯡꯂꯦꯟ, ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯉꯁꯤꯒꯤ ꯊꯧꯔꯝꯒꯤ ꯃꯅꯨꯡ ꯆꯟꯅ ꯁꯣꯁꯤꯌꯦꯜ ꯁꯔꯚꯤꯁ ꯀꯝꯄꯤꯇꯤꯁꯟ ꯑꯃꯁꯨ ꯄꯥꯡꯊꯣꯛꯇꯨꯅ ꯃꯗꯨꯗ ꯃꯀꯣꯛ ꯃꯊꯪ ꯇꯥꯔꯕꯁꯤꯡꯗ ꯃꯅꯥ ꯃꯊꯨꯝ ꯌꯦꯟꯊꯣꯛꯈꯤ꯫ ꯂꯣꯏꯅꯅ ꯖꯤꯔꯤꯕꯥꯝ ꯗꯤꯁꯇ꯭ꯔꯤꯛꯇ ꯂꯩꯕ ꯃꯦꯗꯤꯌꯥ ꯄꯔꯁꯟꯁꯤꯡꯗꯁꯨ ꯃꯈꯣꯏꯅ ꯇꯧꯔꯤꯕ ꯑꯐꯕ ꯊꯕꯛꯁꯤꯡ ꯁꯛꯈꯪꯕꯤꯗꯨꯅ ꯈꯨꯗꯣꯜ ꯇꯝꯈꯤ꯫ ꯀ꯭ꯋꯥꯁ ꯇꯧꯈ꯭ꯔꯕ Manipur Civil Services Combined Competitive Examination 2016 ꯑꯊꯨꯕ ꯃꯇꯝꯗ ꯀꯨꯝꯖꯥ 2019ꯒꯤ ꯑꯦꯛꯖꯥꯝ ꯄꯥꯡꯊꯣꯛꯇ꯭ꯔꯤꯉꯩꯗ UPSCꯗ ꯁꯤꯟꯅꯕꯤꯗꯨꯅ ꯅꯧꯅ ꯑꯦꯛꯖꯥꯝ ꯄꯥꯡꯊꯣꯛꯍꯟꯕꯤꯌꯨ ꯍꯥꯏꯅ MPSC group of ꯑꯦꯁꯄꯤꯔꯦꯟꯠꯁꯀꯤ ꯁ꯭ꯄꯣꯛꯁꯄꯔꯁꯟ ꯀꯩꯁꯥꯝ ꯀꯤꯁꯟꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ MPSC group of ꯑꯦꯁꯄꯤꯔꯦꯟꯠꯁꯀꯤ ꯁ꯭ꯄꯣꯛꯁꯄꯔꯁꯟ ꯀꯩꯁꯥꯝ ꯀꯤꯁꯟꯅ ꯍꯥꯏ, ꯀꯨꯝꯖꯥ 2016ꯀꯤ ꯑꯣꯛꯇꯣꯕꯔ ꯆꯩꯆꯠ 28ꯗ ꯃꯅꯤꯄꯨꯔ ꯍꯥꯏ ꯀꯣꯔꯠꯀꯤ ꯑꯣꯔꯗꯔ ꯑꯃꯅ ꯀ꯭ꯋꯥꯁ ꯇꯧꯈ꯭ꯔꯕ Manipur Civil Services Combined Competitive Main Examination 2016ꯕꯨ ꯑꯊꯨꯕ ꯃꯇꯝꯗ ꯑꯁꯣꯏ ꯑꯉꯥꯝ ꯌꯥꯎꯗꯅ ꯄꯥꯡꯊꯣꯛꯅꯕꯒꯤꯗꯃꯛ ꯌꯨꯅꯤꯌꯟ ꯄꯕ꯭ꯂꯤꯛ ꯁꯔꯚꯤꯁ ꯀꯃꯤꯁꯟꯗ ꯁꯤꯟꯅꯕꯤꯌꯨ꯫ ꯂꯣꯏꯅꯅ ꯃꯈꯥ ꯇꯥꯕ ꯄ꯭ꯔꯣꯕ꯭ꯂꯦꯝꯁꯤꯡ ꯊꯣꯛꯇꯅꯕ MCSCC exam 2019 ꯄꯥꯡꯊꯣꯛꯇ꯭ꯔꯤꯉꯩꯗ MCSCC ꯃꯦꯟ ꯑꯦꯛꯖꯥꯝ 2016 ꯍꯥꯟꯅ ꯄꯥꯡꯊꯣꯛꯄꯤꯌꯨ ꯍꯥꯏꯗꯨꯅ ꯒ꯭ꯔꯨꯞ ꯑꯣꯐ ꯑꯦꯁꯄꯤꯔꯦꯟꯠꯁꯅ ꯃꯔꯤ ꯂꯩꯅꯕ ꯑꯣꯊꯣꯔꯤꯇꯤꯁꯤꯡ ꯃꯐꯝꯗ ꯑꯄꯤꯜ ꯇꯧꯔꯛꯈꯤ꯫ ꯍꯥꯏꯔꯤꯕ ꯑꯦꯛꯖꯥꯝ ꯑꯁꯤ MPSCꯒꯤ ꯁꯦꯀ꯭ꯔꯦꯇꯔꯤꯅ ꯀꯟꯇ꯭ꯔꯣꯂꯔ ꯑꯣꯐ ꯑꯦꯛꯖꯥꯃꯤꯅꯦꯁꯟꯒꯤ ꯊꯧꯁꯨ ꯄꯨꯗꯨꯅ ꯄꯥꯡꯊꯣꯛꯈꯤꯕꯅ ꯃꯈꯜ ꯃꯊꯦꯜꯒꯤ ꯃꯦꯅꯤꯄꯨꯂꯦꯁꯟ, ꯃꯦꯜꯄ꯭ꯔꯦꯛꯇꯤꯁ ꯃꯌꯥꯝ, ꯈꯨꯗꯝ ꯑꯣꯏꯅ ꯃꯍꯥꯛꯀꯤ ꯑꯄꯥꯝꯕ ꯀꯦꯟꯗꯤꯗꯦꯠꯁꯤꯡꯒꯤ ꯑꯟꯁꯔ ꯁ꯭ꯀ꯭ꯔꯤꯞꯁꯤꯡꯗ ꯃꯥꯔꯛ ꯍꯦꯟꯅ ꯄꯤꯁꯤꯟꯍꯟꯕ, ꯀꯦꯟꯗꯤꯗꯦꯠ ꯈꯔꯕꯨ ꯃꯁꯥ ꯃꯁꯥꯒꯤ ꯌꯨꯝꯗ ꯑꯟꯁꯔ ꯁ꯭ꯀ꯭ꯔꯤꯞꯁꯤꯡ ꯏꯕ ꯌꯥꯍꯟꯕ ꯑꯁꯤꯅꯆꯤꯡꯕꯁꯤꯡꯒꯤ ꯑꯣꯏꯊꯣꯛꯄ ꯌꯥꯕ ꯂꯩꯍꯜꯂꯤ꯫ ꯑꯁꯨꯛ ꯆꯦꯛꯁꯤꯟꯅ ꯇꯧꯐꯝ ꯊꯣꯛꯄ ꯑꯦꯛꯖꯥꯝ ꯑꯁꯤꯒꯤ ꯏꯚꯥꯂꯨꯑꯦꯁꯟ ꯔꯨꯜꯁꯤꯡ ꯅꯤꯡꯊꯤꯅ ꯁꯦꯝꯗꯕꯒ ꯂꯣꯏꯅꯅ ꯍꯦꯗ ꯑꯦꯛꯖꯥꯃꯤꯅꯔꯁꯤꯡ ꯌꯥꯎꯗꯅ ꯑꯦꯛꯖꯥꯃꯤꯅꯔꯁꯤꯡꯗ ꯏꯟꯁꯇ꯭ꯔꯛꯁꯟ ꯄꯤꯗꯅ ꯁꯤꯟꯈ꯭ꯔꯕ ꯑꯦꯛꯖꯥꯃꯤꯅꯦꯁꯟ ꯑꯃꯅꯤ꯫ ꯑꯦꯛꯖꯥꯃꯤꯅꯦꯁꯟ ꯑꯁꯤꯗꯒꯤ ꯈꯟꯒꯠꯈꯤꯕ ꯑꯌꯥꯝꯕ ꯀꯦꯟꯗꯤꯗꯦꯠꯁꯤꯡꯒ ꯁꯨꯄ꯭ꯔꯤꯝ ꯀꯣꯔꯠ ꯑꯣꯐ ꯏꯟꯗꯤꯌꯥꯗ ꯁ꯭ꯄꯦꯁꯤꯑꯦꯜ ꯂꯤꯚ ꯄꯦꯇꯤꯁꯟꯁꯤꯡ ꯗꯤꯁꯄꯣꯖ ꯇꯧꯔꯛꯄ ꯃꯇꯝꯗ ꯑꯦꯛꯖꯥꯝ ꯑꯁꯤ ꯔꯨꯜ ꯑꯣꯐ the ꯄ꯭ꯔꯣꯁꯦꯁꯇ ꯁꯣꯏꯔꯦ, ꯑꯗꯨꯅ ꯑꯦꯛꯖꯥꯝ ꯑꯁꯤꯗ ꯁꯔꯨꯛ ꯌꯥꯈꯤꯕ ꯆꯍꯤ ꯍꯦꯜꯂꯕ ꯀꯦꯟꯗꯤꯗꯦꯠꯁꯤꯡ ꯌꯥꯎꯍꯟꯗꯨꯅ ꯌꯥꯔꯤꯕꯃꯈꯩ ꯊꯨꯅ MCSCC ꯃꯦꯟ ꯑꯦꯛꯖꯥꯃꯤꯅꯦꯁꯟ 2016 ꯑꯁꯤ ꯄꯥꯡꯊꯣꯛꯎ ꯍꯥꯏꯗꯨꯅ ꯀꯨꯝꯖꯥ 2019ꯒꯤ ꯅꯕꯦꯝꯕꯔ ꯆꯩꯆꯠ 22ꯗ ꯑꯣꯔꯗꯔ ꯑꯃ ꯊꯣꯛꯇꯨꯅ ꯈꯪꯍꯟꯈꯤꯕ ꯂꯩꯈ꯭ꯔꯕꯅꯤ꯫ ꯀꯔꯞꯁꯟ ꯐ꯭ꯔꯤ ꯔꯤꯀ꯭ꯔꯨꯠꯃꯦꯟꯠ ꯄꯨꯔꯛꯅꯕ ꯀꯟꯅ ꯍꯣꯠꯅꯔꯤꯕ ꯑꯁꯤꯗ ꯑꯦꯛꯖꯥꯝ ꯑꯁꯤꯕꯨ ꯁꯣꯏꯍꯟꯕꯗ ꯆꯦꯟꯅꯔꯤꯕ ꯃꯅꯤꯄꯨꯔ ꯂꯩꯉꯥꯛꯄꯨ ꯑꯔꯥꯟꯕ ꯃꯑꯣꯡꯗ ꯄꯨꯅꯕ ꯍꯣꯠꯅꯔꯝꯕꯒ ꯂꯣꯏꯅꯅ ꯂꯝꯗꯝ ꯑꯁꯤꯕꯨ ꯃꯥꯡꯍꯟꯅꯕ ꯍꯣꯠꯅꯔꯤꯕ ꯃꯔꯥꯜ ꯂꯩꯕ ꯃꯤꯑꯣꯏꯁꯤꯡ ꯐꯥꯗꯨꯅ ꯃꯇꯤꯛ ꯆꯥꯕ ꯆꯩꯔꯥꯛ ꯄꯤꯅꯕ ꯍꯣꯠꯅꯕꯤꯌꯨ ꯍꯥꯏꯅ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯀꯥꯎꯟꯁꯤꯜ ꯑꯣꯐ ꯇꯤꯆꯔꯁ ꯑꯦꯁꯣꯁꯤꯑꯦꯁꯟ, ꯀꯣꯇꯥꯅ ꯆꯪꯁꯤꯜꯂꯛꯄ ꯑꯦꯖꯤꯇꯦꯁꯟꯒꯤ ꯁꯔꯨꯛ ꯑꯃ ꯑꯣꯏꯅ ꯉꯁꯤ ꯆꯥꯟꯗꯦꯜ ꯗꯤꯁꯇ꯭ꯔꯤꯛ ꯇꯤꯆꯔꯁ ꯑꯦꯁꯣꯁꯤꯑꯦꯁꯟꯅ ꯁꯤꯟꯗꯨꯅ Manipur Services Revised Pay Rules 2019 7 ꯄꯦꯕꯨ ꯌꯥꯅꯤꯡꯗꯦ, ꯑꯊꯨꯕ ꯃꯇꯝꯗ ꯔꯦꯛꯇꯤꯐꯥꯏ ꯇꯧꯒꯗꯕꯅꯤ ꯍꯥꯏꯕ ꯗꯥꯕꯤ ꯇꯧꯔꯗꯨꯅ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯃꯍꯥ Union Government Higher Secondary School ꯃꯃꯥꯡꯗ ꯁꯤꯠ-ꯏꯟ ꯄ꯭ꯔꯣꯇꯦꯁ ꯑꯃ ꯄꯥꯡꯊꯣꯛꯈ꯭ꯔꯦ꯫ ꯁꯤꯠ-ꯏꯟ ꯄ꯭ꯔꯣꯇꯦꯁ ꯑꯗꯨꯗ ꯇꯦꯡꯅꯧꯄꯜ ꯗꯤꯁꯇ꯭ꯔꯤꯛ ꯑꯃꯁꯨꯡ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯍꯥꯌꯔ ꯁꯦꯀꯦꯟꯗꯔꯤ ꯂꯦꯛꯆꯔꯔꯁꯤꯡ, ꯒ꯭ꯔꯦꯖꯨꯋꯦꯠ ꯇꯤꯆꯔꯁꯤꯡ, ꯄ꯭ꯔꯥꯏꯃꯥꯔꯤ ꯑꯣꯖꯥꯁꯤꯡ ꯑꯃꯁꯨꯡ ꯔꯥꯝꯁꯥ ꯑꯦꯟ SSAꯒꯤ ꯑꯣꯖꯥꯁꯤꯡꯅ ꯁꯔꯨꯛ ꯌꯥꯈꯤ꯫ Rectify ROP 2019 to stop agitation, abolish AGP, adopt GP system, teachers moot future generation ꯑꯃꯁꯨꯡ Don't discriminate teachers through ROP 2019 ꯍꯥꯏꯕꯅꯆꯤꯡꯕ ꯄ꯭ꯂꯦꯀꯥꯔꯗꯁꯤꯡ ꯄꯥꯏꯈꯤ꯫ ꯉꯁꯤꯒꯤ ꯄ꯭ꯔꯣꯇꯦꯁꯇ ꯁꯔꯨꯛ ꯌꯥꯈꯤꯕ ꯆꯥꯟꯗꯦꯜ ꯑꯃꯁꯨꯡ ꯇꯦꯡꯅꯧꯄꯜ ꯗꯤꯁꯇ꯭ꯔꯤꯛꯀꯤ ꯑꯄꯨꯟꯕ ꯀꯃꯤꯇꯤꯒꯤ ꯃꯦꯝꯕꯔ ꯃꯤꯁꯇꯔ ꯁꯔꯇꯣ ꯑꯄꯥꯎꯅ ꯐꯣꯡꯗꯣꯔꯛꯄꯗ, ROP 2019 ꯑꯁꯤꯕꯨ ꯑꯊꯨꯕ ꯃꯇꯝꯗ ꯔꯦꯛꯇꯤꯐꯥꯏ ꯇꯧꯕꯤꯌꯨ, ꯃꯔꯝꯗꯤ ꯔꯤꯚꯥꯏꯁꯀꯤ ꯃꯍꯨꯠꯇ ꯍꯟꯊꯍꯜꯂꯒ ꯄꯤꯕꯤꯕ ꯑꯁꯤ ꯄꯦꯟꯗꯦ, ꯊꯃꯣꯏ ꯌꯥꯝꯅ ꯁꯣꯛꯏ꯫ ꯁꯔꯀꯥꯔꯅ ꯇꯣꯉꯥꯟꯕ ꯃꯤꯠꯌꯦꯡ ꯌꯦꯡꯂꯤꯕꯁꯤ ꯄꯦꯟꯗꯦ, ꯗꯤꯄꯥꯔꯠꯃꯦꯟꯠ ꯑꯇꯣꯞꯄꯗ ꯌꯥꯝꯅ ꯄꯤ, ꯑꯗꯨꯕꯨ ꯑꯣꯖꯥꯁꯤꯡꯗ ꯍꯟꯊꯅ ꯄꯤꯕꯁꯤ ꯌꯥꯝꯅ ꯄꯦꯟꯗꯦ꯫ ꯀꯣꯇꯥ ꯑꯦꯛꯖꯤꯀ꯭ꯌꯨꯇꯤꯚꯁꯤꯡꯅ ꯑꯜꯇꯤꯃꯦꯇꯝ ꯑꯃꯁꯨꯡ ꯃꯦꯃꯣꯔꯦꯟꯗꯝꯅꯆꯤꯡꯕ ꯁꯔꯀꯥꯔꯗ ꯀꯌꯥꯔꯛ ꯍꯟꯅ ꯄꯤꯈ꯭ꯔꯦ, ꯑꯗꯨꯕꯨ ꯁꯔꯀꯥꯔꯅ ꯊꯧꯁꯥꯕꯤꯗꯦ꯫ ꯑꯊꯨꯕ ꯃꯇꯝꯗ ꯔꯦꯛꯇꯤꯐꯥꯏ ꯇꯧꯕꯤꯗ꯭ꯔꯕꯗꯤ ꯃꯁꯤꯗꯒꯤ ꯍꯦꯟꯅ ꯀꯟꯕ ꯈꯣꯡꯖꯪ ꯆꯪꯁꯤꯟꯒꯅꯤ ꯍꯥꯏꯔꯤ꯫ AGPꯕꯨ ꯑꯦꯕꯣꯂꯤꯁ ꯇꯧꯗꯨꯅ ꯒ꯭ꯔꯦꯗ ꯄꯦꯕꯨ ꯑꯦꯗꯣꯞ ꯇꯧꯍꯟꯅꯤꯡꯕꯒꯤ ꯑꯄꯥꯝꯕꯁꯨ ꯐꯣꯡꯗꯣꯛꯈꯤ꯫ ꯇꯦꯡꯅꯧꯄꯜ ꯗꯤꯁꯇ꯭ꯔꯤꯛ ꯄꯨꯂꯤꯁ ꯑꯃꯗꯤ ꯅꯥꯞꯀꯤ ꯑꯄꯨꯟꯕ ꯇꯤꯝꯅ ꯉꯔꯥꯡ ꯃꯆꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯩꯃꯥꯡ ꯍꯤꯜ ꯔꯦꯟꯖꯗ ꯂꯝ ꯑꯦꯀꯔ 4 ꯑꯃꯗꯤ ꯁꯤꯖꯥꯡ ꯍꯤꯜ ꯔꯦꯟꯖꯗ ꯂꯝ ꯑꯦꯀꯔ 10ꯗ ꯑꯥꯏꯟꯅ ꯌꯥꯗꯕ ꯃꯑꯣꯡꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡ ꯇꯥꯛꯍꯟꯈ꯭ꯔꯦ ꯍꯥꯏꯔꯤ꯫ ꯄꯣꯄꯤ ꯄꯥꯝꯕꯤ ꯌꯥꯟꯊꯠꯄ ꯑꯗꯨ ꯇꯦꯡꯅꯧꯄꯜ ꯗꯤꯁꯇ꯭ꯔꯤꯛ ꯄꯨꯂꯤꯁꯀꯤ SP Th Bikramjit ꯑꯃꯗꯤ ꯅꯥꯞꯀꯤ SP W Basu ꯑꯅꯤꯒꯤ ꯃꯤꯠꯌꯦꯡ ꯃꯈꯥꯗ M Amit, Additional SP Ops ꯃꯣꯔꯦ, ꯔꯤꯌꯥꯖ, OC ꯃꯆꯤ ꯑꯃꯗꯤ ꯑꯇꯩ ꯄꯨꯂꯤꯁ ꯄꯥꯔꯁꯣꯅꯦꯜꯁꯤꯡ ꯌꯥꯎꯕ ꯇꯤꯝꯅ ꯆꯠꯊꯈꯤꯕꯅꯤ ꯍꯥꯏꯔꯤ꯫ ꯉꯁꯤ ꯑꯌꯨꯛ ꯄꯨꯡ 4:30ꯔꯣꯝ ꯇꯥꯕ ꯃꯇꯝ ꯑꯗꯨꯋꯥꯏꯗ ꯖꯤꯔꯤꯕꯥꯝꯗꯒꯤ ꯈꯥ ꯄꯥꯡꯅ JT ꯔꯣꯗꯇꯒꯤ ꯀꯤꯂꯣꯃꯤꯇꯔ 23ꯔꯣꯝ ꯂꯥꯞꯅ ꯆꯠꯂꯒ ꯂꯩꯕ ꯕꯔꯥꯛ ꯁꯥꯔꯀꯜꯒꯤ ꯚꯨꯇꯥꯡꯈꯥꯜ ꯕꯖꯥꯔꯒꯤ ꯗꯨꯀꯥꯟ 12 ꯃꯩꯅ ꯇꯨꯝꯅ ꯆꯥꯛꯈ꯭ꯔꯦ꯫ ꯆꯥꯎꯔꯥꯛꯅ ꯂꯨꯄꯥ ꯂꯥꯈ 15ꯔꯣꯝꯒꯤ ꯄꯣꯠ ꯆꯩ ꯃꯩꯅ ꯇꯨꯝꯅ ꯆꯥꯛꯈ꯭ꯔꯦ ꯍꯥꯏꯔꯤ꯫ ꯄꯥꯎ ꯑꯁꯤ ꯍꯦꯛ ꯇꯥꯕꯒ Manipur Food Industries Corporation Limited, Government of Manipurꯒꯤ vice chairman K Saratkumar ꯁꯤꯡꯍꯅ ꯃꯐꯝ ꯑꯗꯨꯗ ꯆꯠꯇꯨꯅ ꯑꯋꯥꯕ ꯇꯥꯔꯕꯁꯤꯡ ꯆꯦꯡ ꯑꯃꯗꯤ ꯀꯝꯕꯜꯅꯆꯤꯡꯕ ꯄꯣꯠꯂꯝ ꯀꯌꯥ ꯌꯦꯟꯊꯣꯛꯈꯤ꯫ ꯑꯃꯔꯣꯝꯗ ꯖꯤꯔꯤꯕꯥꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Mohammad ꯑꯁꯐ ꯎꯗꯤꯟꯅ ꯃꯩ ꯆꯥꯛꯈꯤꯕ ꯗꯨꯀꯥꯟꯁꯤꯡꯒꯤ ꯃꯄꯨꯗ GI seat ꯃꯅꯥ 20 20ꯁꯨ ꯄꯤꯈꯤ꯫ ꯍꯥꯏꯔꯤꯕ ꯗꯨꯀꯥꯟꯁꯤꯡ ꯑꯁꯤ ꯃꯤ ꯂꯩꯇꯕ ꯑꯃꯗꯤ ꯂꯝꯍꯥꯡꯗ ꯂꯩꯕ ꯗꯨꯀꯥꯟꯁꯤꯡ ꯑꯣꯏꯕ ꯃꯔꯝꯅ ꯃꯤ ꯑꯌꯥꯝꯕꯅ ꯈꯪꯅꯗꯕꯅꯤ ꯍꯥꯏꯅꯁꯨ ꯄꯥꯎꯒꯤ ꯂꯤꯈꯨꯟ ꯑꯁꯤꯅ ꯍꯥꯏꯔꯤ꯫ ꯊꯧꯗꯣꯛ ꯑꯁꯤ ꯀꯔꯤꯗꯒꯤ ꯍꯧꯔꯛꯈꯤꯕꯅꯣ ꯍꯥꯏꯕ ꯈꯪꯗ꯭ꯔꯤ꯫ ꯃꯩ ꯆꯥꯛꯂꯦ ꯍꯥꯏꯕꯒꯤ ꯄꯥꯎ ꯃꯇꯝ ꯆꯥꯅ ꯖꯤꯔꯤꯕꯥꯝ ꯐꯥꯌꯔ ꯁꯥꯔꯚꯤꯁꯇ ꯄꯤꯔꯕꯁꯨ, ꯚꯨꯇꯥꯡꯈꯥꯜꯒꯤ ꯂꯝꯕꯤ ꯐꯠꯇꯕ ꯑꯁꯤꯅ ꯃꯔꯝ ꯑꯣꯏꯔꯒ ꯃꯩꯅ ꯗꯨꯀꯥꯟꯁꯤꯡ ꯆꯥꯛꯄ ꯂꯣꯏꯔꯒ ꯐꯥꯌꯔ ꯇꯦꯟꯗꯔ ꯒꯥꯔꯤ ꯊꯦꯡꯅ ꯊꯨꯡꯂꯛꯈꯤꯕꯅ ꯈꯨꯟꯖꯥꯁꯤꯡꯅ ꯄꯦꯟꯗꯕ ꯋꯥꯐꯝ ꯀꯌꯥꯁꯨ ꯊꯝꯈꯤ꯫ ꯍꯧꯖꯤꯛ ꯃꯅꯤꯄꯨꯔ ꯄꯤꯄꯜꯁ ꯄꯥꯔꯇꯤ, MPPꯒꯤ ꯆꯌꯦꯠꯅꯕ ꯂꯩꯔꯤꯕ ꯑꯁꯤ ꯐꯥꯏꯅꯥꯟꯁꯤꯌꯦꯜ ꯀ꯭ꯔꯥꯏꯁꯤꯁꯅꯤ, ꯄ꯭ꯔꯁꯤꯗꯦꯟꯠ ꯁꯤꯟꯕ ꯂꯩꯇꯦ ꯍꯥꯏꯅ MPP president in-charge S ꯕ꯭ꯔꯣꯖꯦꯟꯅ ꯐꯣꯡꯗꯣꯛꯈꯤꯕꯒ ꯂꯣꯏꯅꯅ ꯉꯁꯤ ꯃꯅꯤꯄꯨꯔ ꯄꯤꯄꯜꯁ ꯄꯥꯔꯇꯤꯒꯤ ꯑꯣꯐꯤꯁꯇ ꯄꯥꯎꯃꯤꯁꯤꯡꯒ ꯎꯅꯕꯗ S ꯕ꯭ꯔꯣꯖꯦꯟꯅ O ꯖꯣꯒꯤꯟꯗ꯭ꯔꯣ ꯁꯤꯡꯍ ꯏꯂꯦꯛꯁꯟ ꯀꯃꯤꯁꯟ ꯑꯣꯐ ꯏꯟꯗꯤꯌꯥꯅ ꯃꯁꯛꯈꯪꯕ MPPꯒꯤ ꯄ꯭ꯔꯁꯤꯗꯦꯟꯠꯅꯤ꯫ ꯍꯧꯖꯤꯛ ꯄꯥꯔꯇꯤꯒꯤ ꯄ꯭ꯔꯁꯤꯗꯦꯟꯠ ꯁꯤꯟꯕ ꯂꯩꯇꯦ꯫ ꯍꯧꯖꯤꯛ ꯑꯣꯕꯖꯥꯔꯕꯦꯁꯟ ꯀꯃꯤꯇꯤꯅ ꯄꯩꯁꯥꯒꯤ ꯃꯇꯥꯡꯗ ꯊꯤꯒꯠꯂꯤ꯫ ꯆꯦꯟꯅꯔꯝꯕ ꯈꯨꯗꯤꯡꯃꯛ ꯐꯪꯐꯝ ꯊꯣꯛꯄ ꯗꯟꯗꯤ ꯄꯤꯒꯅꯤ꯫ ꯑꯗꯨꯅ ꯍꯧꯖꯤꯛ ꯄꯥꯔꯇꯤ ꯄ꯭ꯔꯁꯤꯗꯦꯟꯠ ꯁꯤꯟꯕ ꯂꯩꯇꯦ꯫ ꯃꯔꯝ ꯑꯗꯨꯅ ꯃꯦꯗꯤꯌꯥꯗ ꯄꯥꯔꯇꯤꯒꯤ ꯄ꯭ꯔꯁꯤꯗꯦꯟꯠꯅꯤ ꯍꯥꯏꯅ ꯐꯣꯡꯗꯣꯛꯂꯤꯕꯁꯤ ꯃꯔꯝ ꯆꯥꯗꯦ, ꯇꯣꯛꯄꯤꯌꯨ ꯍꯥꯏꯅ ꯐꯣꯡꯗꯣꯔꯛꯈ꯭ꯔꯦ꯫ ꯁꯨꯄ꯭ꯔꯤꯝ ꯀꯣꯔꯠꯅ ꯄꯣꯂꯤꯇꯤꯀꯦꯜ ꯄꯥꯔꯇꯤ ꯄꯨꯝꯅꯃꯛꯇ ꯃꯈꯣꯏꯅ ꯃꯤꯈꯜꯗ ꯃꯤꯔꯦꯞ ꯑꯣꯏꯒꯗꯕꯁꯤꯡꯒꯤ ꯃꯅꯨꯡꯗ ꯀ꯭ꯔꯤꯃꯤꯅꯦꯜ ꯀꯦꯁꯁꯤꯡꯗ ꯆꯦꯟꯅꯕꯁꯤꯡꯒꯤ ꯃꯃꯤꯡꯁꯤꯡ ꯑꯗꯨ ꯋꯦꯕꯁꯥꯏꯠꯇ ꯑꯞꯂꯣꯗ ꯇꯧꯅꯕ ꯈꯪꯍꯟꯈ꯭ꯔꯦ꯫ ꯖꯖ ꯃꯉꯥꯅ ꯁꯥꯕ ꯀꯟꯁꯇꯤꯇ꯭ꯌꯨꯁꯅꯦꯜ ꯕꯦꯟꯆ ꯑꯗꯨꯅ ꯃꯈꯥ ꯇꯥꯅ ꯄꯣꯂꯤꯇꯤꯀꯦꯜ ꯄꯥꯔꯇꯤꯁꯤꯡꯗ ꯈꯪꯍꯟꯈꯤꯕꯗ, ꯍꯥꯏꯔꯤꯕ ꯀ꯭ꯔꯤꯃꯤꯅꯦꯜ ꯀꯦꯁꯁꯤꯡꯗ ꯆꯦꯟꯅꯔꯤꯕ ꯃꯤꯑꯣꯏꯁꯤꯡ ꯑꯗꯨꯒꯤ ꯃꯔꯝꯗ ꯃꯆꯥ ꯇꯥꯅ ꯏꯊꯣꯛꯇꯨꯅ ꯐꯦꯁꯕꯨꯛ ꯑꯃꯁꯨꯡ ꯇ꯭ꯋꯤꯇꯔꯗ ꯐꯣꯡꯗꯣꯛꯀꯗꯕꯅꯤ, ꯂꯣꯏꯅꯅ ꯂꯣꯀꯦꯜ ꯚꯔꯅꯦꯀꯨꯂꯔ ꯄꯥꯎꯆꯦ ꯑꯃꯗ ꯑꯃꯗꯤ ꯅꯦꯁꯅꯦꯜ ꯅ꯭ꯌꯨꯁꯄꯦꯄꯔ ꯑꯃꯗ ꯐꯣꯡꯗꯣꯛꯀꯗꯕꯅꯤ꯫ ꯄꯣꯂꯤꯇꯤꯀꯦꯜ ꯄꯥꯔꯇꯤꯁꯤꯡꯅ ꯑꯗꯨꯒꯨꯝꯕ ꯀ꯭ꯔꯤꯃꯤꯅꯦꯜ ꯀꯦꯁꯇ ꯆꯦꯟꯅꯕꯁꯤꯡꯗꯨ ꯃꯤꯔꯦꯞ ꯑꯣꯏꯅ ꯈꯜꯂꯕꯗꯤ ꯄꯨꯡ 72ꯒꯤ ꯃꯅꯨꯡꯗ ꯃꯆꯥ ꯇꯥꯅ ꯏ-ꯄꯥꯎ ꯏꯗꯨꯅ ꯏꯂꯦꯛꯁꯟ ꯀꯃꯤꯁꯟꯗ ꯄꯤꯈꯠꯀꯗꯕꯅꯤ꯫ ꯀꯔꯤꯒꯨꯝꯕ ꯄꯣꯂꯤꯇꯤꯀꯦꯜ ꯄꯥꯔꯇꯤꯁꯤꯡꯅ ꯄꯤꯈꯠꯄ ꯉꯝꯗ꯭ꯔꯕꯗꯤ ꯏꯂꯦꯛꯁꯟ ꯀꯃꯤꯁꯟ ꯑꯣꯐ ꯏꯟꯗꯤꯌꯥꯅ ꯁꯨꯄ꯭ꯔꯤꯝ ꯀꯣꯔꯠꯇ ꯈꯪꯍꯜꯂꯛꯀꯗꯕꯅꯤ ꯍꯥꯏꯔꯤ꯫ ꯏꯪ 2012ꯗ ꯊꯣꯛꯈꯤꯕ ꯅꯤꯔꯚꯌꯥ ꯒꯦꯡ ꯔꯦꯞ ꯑꯦꯟ ꯃꯔꯗꯔ ꯀꯦꯁꯇ ꯆꯦꯟꯅꯔꯤꯕ ꯃꯔꯥꯜ ꯂꯩꯔꯕ ꯃꯤꯑꯣꯏ ꯃꯔꯤꯕꯨ ꯇꯣꯉꯥꯟ ꯇꯣꯉꯥꯟꯕ ꯍꯥꯠꯅꯕꯒꯤ ꯃꯇꯥꯡꯗ ꯁꯦꯟꯇꯔꯅ ꯍꯥꯏꯖꯔꯛꯄ ꯑꯗꯨꯒꯤ ꯍꯤꯌꯔꯤꯡ ꯊꯦꯡꯊꯅ ꯇꯧꯅꯕ ꯁꯨꯄ꯭ꯔꯤꯝ ꯀꯣꯔꯠꯅ ꯋꯥꯔꯦꯞ ꯂꯧꯈꯤꯕꯒ ꯂꯣꯏꯅꯅ ꯃꯔꯥꯜ ꯂꯩꯔꯕꯁꯤꯡꯗꯒꯤ ꯄꯥꯎꯈꯨꯝ ꯄꯤꯔꯛꯅꯕꯁꯨ ꯈꯪꯍꯟꯈ꯭ꯔꯦ꯫ Justice R ꯚꯥꯅꯨꯃꯇꯤ, ꯑꯁꯣꯛ ꯚꯨꯁꯟ ꯑꯃꯁꯨꯡ A.S. ꯕꯣꯄꯥꯟꯅ ꯁꯥꯕ ꯕꯦꯟꯆ ꯑꯗꯨꯅ ꯁꯦꯅꯤꯌꯔ ꯑꯦꯗꯚꯣꯀꯦꯠ ꯑꯟꯖꯅꯥ ꯄ꯭ꯔꯀꯥꯁꯄꯨ ꯑꯦꯃꯤꯀꯁ ꯀ꯭ꯌꯨꯔꯤꯌꯥ ꯑꯣꯏꯅ ꯈꯟꯈ꯭ꯔꯦ꯫ ꯅꯤꯔꯚꯌꯥ ꯀꯦꯁꯀ ꯃꯔꯤ ꯂꯩꯅꯕ ꯄꯦꯇꯤꯁꯟ ꯑꯃ ꯍꯤꯌꯔꯤꯡ ꯆꯠꯊꯔꯤꯉꯩꯗ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯍꯥꯏꯈꯤꯕꯗ, ꯃꯔꯥꯜ ꯂꯩꯔꯕꯁꯤꯡ ꯍꯥꯠꯅꯅꯕ ꯑꯣꯊꯣꯔꯤꯇꯤꯅ ꯍꯣꯠꯅꯔꯤ꯫ ꯏꯪ 2012ꯒꯤ ꯗꯤꯁꯦꯝꯕꯔ 16ꯀꯤ ꯅꯨꯃꯤꯗꯥꯡꯗ ꯐꯤꯖꯤꯑꯣꯊꯦꯔꯥꯄꯤꯒꯤ ꯃꯍꯩꯔꯣꯏ ꯆꯍꯤ 23 ꯁꯨꯈ꯭ꯔꯕꯤ ꯑꯃꯕꯨ ꯆꯦꯜꯂꯤꯕ ꯕꯁ ꯑꯃꯒꯤ ꯃꯅꯨꯡꯗ ꯒꯦꯡ ꯔꯦꯞ ꯆꯠꯊꯈꯤ ꯑꯃꯗꯤ ꯌꯥꯝꯅ ꯁꯥꯊꯤꯅ ꯑꯁꯣꯛ ꯑꯄꯟ ꯊꯣꯛꯍꯟꯈꯤꯕꯅꯤ꯫ ꯅꯨꯄꯤ ꯑꯗꯨꯕꯨ ꯑꯀꯤꯕ ꯂꯩꯇꯕꯤ ꯅꯤꯔꯚꯌꯥ ꯍꯥꯏꯅ ꯈꯪꯅꯈꯤ꯫ ꯊꯥꯈꯥꯏ ꯑꯃꯒꯤ ꯃꯇꯨꯡꯗ ꯃꯍꯥꯛ ꯁꯤꯈꯤꯕꯅꯤ꯫ ꯐꯠꯇ꯭ꯔꯕ ꯊꯕꯛ ꯑꯗꯨꯕꯨ ꯄꯥꯡꯊꯣꯛꯈꯤꯕ ꯃꯤꯑꯣꯏ ꯇꯔꯨꯛꯀꯤ ꯃꯅꯨꯡꯗ ꯑꯃ ꯑꯣꯏꯔꯤꯕ ꯔꯥꯝ ꯁꯤꯡꯍꯗꯤ ꯇꯤꯍꯥꯔ ꯖꯦꯜꯗ ꯃꯁꯥ ꯃꯊꯟꯇ ꯁꯤꯖꯈ꯭ꯔꯕꯅꯤ꯫ ꯑꯇꯣꯞꯄ ꯑꯃꯅ ꯆꯍꯤ ꯅꯧꯔꯤ ꯍꯥꯏꯗꯨꯅ ꯀꯔꯦꯛꯁꯅꯦꯜ ꯍꯣꯝ ꯑꯃꯗ ꯆꯍꯤ 3 ꯊꯝꯂꯨꯔꯕ ꯃꯇꯨꯡꯗ ꯊꯥꯗꯣꯛꯈ꯭ꯔꯕꯅꯤ꯫ ꯁꯥꯟꯅꯕꯒꯤ ꯄꯥꯎ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ ꯖꯤꯔꯤꯕꯥꯝꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯄ꯭ꯂꯦꯒ꯭ꯔꯥꯎꯟꯗ ꯇꯤꯝ 15ꯅ ꯁꯔꯨꯛ ꯌꯥꯗꯨꯅ ꯁꯥꯟꯅꯕ ꯍꯧꯈꯤꯕ 13 ꯖꯤꯔꯤ ꯀꯞ ꯏꯟꯚꯥꯏꯇꯦꯁꯟ ꯐꯨꯠꯕꯣꯜ ꯇꯨꯔꯅꯥꯃꯦꯟꯠ 2020ꯒꯤ ꯉꯁꯤ ꯀ꯭ꯋꯥꯔꯇꯔ ꯐꯥꯏꯅꯦꯜ ꯂꯤꯒ ꯒ꯭ꯔꯨꯞ ꯃꯦꯆꯇ PYA ꯀꯥꯏꯔꯪꯅ FC ꯂꯝꯖꯥꯎꯕꯨ ꯒꯣꯜ 5-0ꯗ ꯃꯥꯏꯊꯤꯕ ꯄꯤꯈ꯭ꯔꯦ꯫ ꯍꯌꯦꯡꯒꯤ ꯃꯦꯆꯇ MPSC ꯑꯃꯗꯤ ꯆꯤꯔꯨ SC ꯁꯥꯟꯅꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯐ ꯃꯤꯅꯤꯁꯇꯔ N ꯕꯤꯔꯦꯟꯅ direct benefit ꯇ꯭ꯔꯥꯟꯁꯐꯔꯒꯤ ꯁꯦꯟꯐꯝꯁꯤꯡ ꯌꯦꯟꯊꯣꯛꯈ꯭ꯔꯦ꯫ LPG gas ꯃꯃꯜ ꯍꯦꯟꯒꯠꯄꯒꯤ ꯃꯥꯌꯣꯛꯇ ꯋꯥꯀꯠ ꯃꯤꯐꯝ ꯐꯝꯈ꯭ꯔꯦ꯫ ꯂꯣꯏꯅꯅ ꯅꯨꯄꯤ ꯃꯆꯥ ꯑꯃꯕꯨ ꯅꯝꯊꯥꯛ ꯇꯧꯕꯤꯔꯒ ꯁꯦꯜ ꯂꯧꯊꯣꯛꯄꯤꯈꯤꯕ ꯅꯨꯄꯥ ꯑꯃ ꯐꯥꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝ ꯑꯃꯨꯛꯀ ꯍꯟꯅ ꯈꯨꯔꯨꯝꯖꯔꯤ꯫